ꯁꯣꯝꯒꯤ ꯂꯩ ꯄꯥꯝꯕꯤꯁꯤꯅ ꯀꯌꯥꯝ ꯄꯤꯒꯦ ꯁꯤꯕꯣ? ꯀꯩꯅꯣꯝꯇ ꯍꯪꯖꯒꯦ꯫ ꯀꯔꯤ ꯄꯥꯝꯕꯤ ꯀꯔꯤ ꯑꯣꯏꯕꯤꯔꯕꯅꯣ? ꯁꯤꯒꯤ ꯕꯣꯟꯁꯥꯏ ꯄꯥꯝꯕꯤꯁꯦ ꯀꯔꯤ ꯄꯥꯝꯕꯤ ꯑꯣꯏꯔꯕꯅꯣ? ꯀꯩ ꯂꯝꯗꯒꯤ ꯄꯨꯔꯛꯄꯅꯣ? ꯃꯁꯤ ꯍꯩꯖꯨꯒꯥꯅꯦ꯫ ꯑꯣ, ꯌꯥꯝ ꯐꯖꯩꯌꯦ꯫ ꯀꯤꯂꯣꯃꯤꯇꯔ 2ꯒ ꯊꯥꯞꯅ ꯎꯕ ꯑꯆꯧꯕ ꯄꯥꯝꯕꯤꯒ ꯃꯥꯜꯂꯦ꯫ ꯁꯤꯕꯨ ꯆꯍꯤ ꯀꯌꯥꯃꯨꯛ ꯁꯨꯔꯕꯖꯥꯠꯅꯣ? ꯃꯁꯤ ꯆꯍꯤ 17ꯂꯣꯝ ꯑꯗꯨꯋꯥꯏꯃꯨꯛ ꯑꯣꯏꯔꯤꯅꯤ꯫ ꯌꯥꯝ ꯐꯖꯈ꯭ꯔꯦ꯫ ꯁꯤꯒꯤ ꯊꯣꯏꯗꯣꯛ ꯍꯦꯟꯗꯣꯛꯄꯁꯤ ꯃꯅꯥꯁꯤ ꯌꯥꯝ ꯀꯨꯞꯄꯁꯤꯅꯦ꯫ ꯀꯕꯨꯂꯤꯌꯥ ꯄꯥꯝꯕꯤꯁꯤ ꯄꯥꯝꯕꯤ ꯄꯤꯛꯆꯔꯕꯁꯨ ꯃꯅꯥꯁꯤ ꯑꯗꯨꯝ ꯄꯥꯛꯇꯛ ꯇꯧꯏ꯫ ꯇꯧꯗ꯭ꯔꯗꯣ? ꯍꯣꯏ꯫ ꯃꯈꯜ ꯃꯈꯜꯗ ꯇꯥꯔꯦ꯫ ꯑꯗꯨꯕꯨ ꯀꯧꯕꯂꯤꯌꯥꯁꯤꯃꯗꯤ ꯃꯅꯥ ꯈꯔ ꯀꯨꯞꯄ꯭ꯔꯥ? ꯍꯣꯏ, ꯈꯤꯇꯪꯕꯨꯗꯤ꯫ ꯑꯗꯨꯕꯨ ꯄꯥꯝꯕꯤ ꯑꯣꯏꯅ ꯌꯦꯡꯉꯕꯗꯗꯤ ꯑꯆꯧꯕ ꯄꯥꯝꯕꯤ ꯃꯥꯜꯂꯒ ꯃꯅꯥꯁꯤꯡꯁꯤꯅ ꯃꯥꯜꯍꯟꯕ ꯈꯔ ꯍꯟꯊꯍꯟꯕꯗꯨꯅꯤ꯫ ꯃꯁꯤꯃꯗꯤ ꯐꯖꯈ꯭ꯔꯦ꯫ ꯌꯣꯟꯕꯤꯔꯔꯣꯏꯗ꯭ꯔꯣ? ꯃꯁꯤꯃꯗꯤ ꯌꯣꯟꯖꯔꯔꯣꯏ꯫ ꯑꯇꯩꯗꯤ ꯂꯣꯏꯅꯃꯛ ꯌꯣꯟꯅꯤ꯫ ꯑꯩꯅ ꯄꯥꯝꯖꯕ ꯁꯤꯃꯇꯪ ꯍꯦꯛ ꯌꯣꯟꯕꯤꯔꯣꯏꯗꯧꯔꯦ꯫ ꯄꯥꯝꯗꯕ ꯑꯇꯩꯅ ꯌꯣꯜꯂꯦ꯫ ꯏꯕꯦꯝꯃꯒꯤ ꯇꯥꯟ ꯆꯥꯟꯅꯔꯨꯕ ꯍꯥꯏꯕꯗꯨ ꯇꯥꯔꯦꯗꯅ꯫ ꯇꯥꯟ ꯆꯥꯟꯅꯕ ꯅꯠꯇꯤꯌꯦ꯫ ꯑꯇꯩ ꯌꯣꯟꯗ꯭ꯔꯒ ꯁꯤꯃꯇꯪ ꯌꯣꯜꯂꯕꯗꯤ ꯇꯥꯟ ꯆꯥꯟꯅꯕ ꯍꯥꯏꯕ ꯌꯥꯏ꯫ ꯃꯗꯨꯁꯨ ꯆꯨꯝꯃꯦ꯫ ꯇꯥꯟ ꯆꯥꯟꯅꯕ ꯍꯥꯏꯕ ꯇꯥꯔꯦꯅꯦ꯫ ꯇꯥꯟꯁꯦ ꯌꯥꯝ ꯆꯥꯟꯅꯍꯟꯅꯤꯡꯉꯤ꯫ ꯌꯥꯔꯕꯗꯤ ꯌꯣꯟꯕꯤꯔꯣꯕ꯫ ꯑꯩ ꯂꯤꯁꯤꯡ ꯀꯌꯥꯅꯣ ꯂꯧꯕꯤꯗꯣꯏꯗꯣ ꯂꯩꯖꯔꯒꯦ꯫ ꯄꯥꯝꯖꯃꯟꯈ꯭ꯔꯗꯅ ꯇꯧꯕꯅꯦꯕ꯫ ꯏꯕꯦꯝꯃ, ꯋꯥꯔꯧꯕꯤꯕ ꯌꯥꯗꯦ꯫ ꯋꯥꯔꯧꯕꯕꯨꯗꯤ ꯀꯔꯤꯒꯤ ꯋꯥꯔꯧꯔꯨꯗꯒꯦ? ꯄꯥꯝꯖꯕ ꯑꯃ ꯊꯨꯡꯗꯕꯒꯤ ꯈꯔ ꯅꯨꯡꯉꯥꯏꯔꯣꯏꯗꯕꯒꯤ ꯋꯥꯅꯤ꯫ ꯑꯅꯝ ꯀꯜꯂꯦ ꯀꯥꯏꯗꯤ ꯈꯟꯕꯤꯅꯨ꯫ ꯁꯣꯝꯒꯤ ꯄꯣꯠꯁꯤꯒꯤ ꯃꯒꯨꯟꯅ ꯍꯥꯏꯍꯟꯕꯅꯤ꯫ ꯌꯥꯔꯒꯗꯤ ꯌꯣꯟꯕꯤꯔꯣꯕ꯫ ꯑꯩꯕꯨꯁꯨ ꯁꯤꯈꯥꯡ ꯈꯥꯡꯉꯤ ꯍꯥꯏꯕꯤꯒꯅꯨ꯫ ꯑꯩꯈꯣꯏ ꯑꯍꯟꯅ ꯌꯥꯗꯅ ꯇꯧꯅꯤ꯫ ꯑꯍꯟꯗꯤ ꯀꯅꯥ ꯑꯣꯏꯕꯤꯔꯕꯅꯣ? ꯑꯩꯈꯣꯏ ꯕꯕꯥꯅꯤ꯫ ꯎꯅꯔꯨꯕꯒꯤ ꯀꯥꯟꯅꯔꯣꯏ꯫ ꯄꯥꯈꯠꯂ ꯃꯥꯜꯂꯦ, ꯎꯅꯖꯔꯔꯣꯏ꯫ ꯌꯥꯗ꯭ꯔꯕꯨ ꯀꯝꯗꯧꯅꯤ? ꯃꯁꯤ ꯄꯥꯝꯃꯤ ꯍꯥꯏꯔꯝꯕꯁꯦ ꯐꯅꯗꯤ ꯌꯥꯝꯃꯦ꯫ ꯏꯟꯖꯤꯅꯤꯌꯥꯔ ꯑꯃꯅꯁꯨ 10,000 ꯄꯤꯒꯦ ꯍꯥꯏꯔꯝꯃꯕꯅꯤ꯫ ꯌꯥꯖꯔꯦ, ꯌꯥꯖꯔꯦ꯫ ꯌꯣꯜꯂꯣꯏꯗꯕꯗ ꯃꯒꯨꯟ ꯍꯦꯟꯒꯠꯍꯟꯕꯤꯒꯅꯣ꯫ ꯁꯤꯒ ꯍꯥꯏꯐꯦꯠ ꯃꯥꯟꯅꯕ ꯌꯨꯝꯗꯒꯗꯤ ꯂꯩꯍꯧꯗꯦꯀꯣ? ꯂꯩꯍꯧꯗ꯭ꯔꯦ, ꯋꯥꯔꯧꯕꯤꯕ ꯌꯥꯗ꯭ꯔꯦ꯫ ꯌꯣꯟꯖꯔꯔꯣꯏ, ꯂꯩꯍꯧꯗ꯭ꯔꯦ ꯀ ꯍꯥꯏꯕꯗ ꯌꯥꯝ ꯋꯥꯔꯧꯅ ꯁꯥꯎꯕ ꯃꯤꯑꯣꯏꯒ ꯊꯦꯡꯅꯕꯤꯈ꯭ꯔꯕ꯭ꯔꯣ? ꯊꯦꯡꯅꯖꯗꯦꯗ꯫ ꯑꯩ ꯃꯔꯝ ꯑꯃꯇꯪ ꯊꯠꯆꯒꯦ꯫ ꯉꯁꯥꯏꯗꯒꯤ ꯑꯋꯥꯏ ꯑꯈꯨꯝꯁꯤ ꯁꯨꯝ ꯇꯥꯖꯕꯅꯤ꯫ ꯇꯥꯅꯤ꯫ ꯉꯁꯥꯏꯗꯒꯤ ꯁꯣꯝꯅ ꯎꯔꯩꯁꯤꯗ ꯁꯨꯝ ꯌꯦꯡꯂꯤꯕꯔꯥ, ꯌꯦꯡꯁꯤꯟꯅꯕꯔꯥ ꯑꯃ, ꯃꯔꯛ ꯊꯠꯄꯤꯌꯨ꯫ ꯃꯔꯛ ꯊꯠꯄ ꯀꯧꯔꯣꯏꯗ꯫ ꯂꯩꯕ ꯌꯣꯟꯗꯕꯒꯤ ꯋꯥꯔꯤ ꯂꯣꯏꯅꯔꯦ꯫ ꯁꯣꯝꯗꯨꯅꯤ ꯑꯩꯅ ꯍꯥꯏꯖꯅꯤꯡꯉꯤꯁꯦ꯫ ꯀꯔꯤ ꯍꯥꯏꯕꯤꯒꯗꯕ? ꯍꯩꯖꯨꯒꯥ ꯄꯥꯝꯕꯤꯁꯤ ꯑꯄꯥꯅꯅ ꯃꯁꯤ ꯄꯥꯝꯕꯤꯕꯒꯤ ꯋꯥꯔꯥ? ꯄꯥꯝꯕꯤꯁꯤꯒ ꯍꯥꯏꯐꯦꯠ ꯃꯥꯟꯅꯕ ꯑꯃ ꯑꯩꯅ ꯈꯨꯗꯣꯜꯒ ꯇꯝꯖꯕꯗꯤ? ꯄꯥꯝꯕꯤꯁꯤꯃꯛꯀꯤ ꯋꯥ ꯅꯠꯆꯗꯦ꯫ ꯃꯥꯟꯅꯕ ꯑꯣꯏꯔꯕꯁꯨ ꯀꯩꯁꯨ ꯀꯥꯏꯗꯦ꯫ ꯈꯨꯗꯣꯜ ꯇꯝꯕꯤꯅꯣ, ꯑꯩ ꯂꯩꯖꯒꯦ꯫ ꯂꯩꯕꯨ ꯂꯩꯔꯦ, ꯈꯨꯗꯣꯜꯕꯨ ꯇꯧꯖꯔꯦ꯫ ꯄꯥꯝꯕꯤꯗꯣ ꯍꯥꯟꯅ ꯌꯦꯡꯕꯤꯈꯣ꯫ ꯌꯦꯡꯖꯒꯦ꯫ ꯌꯥꯝ ꯅꯨꯡꯉꯥꯏꯖꯔꯦ꯫ ꯂꯩꯁꯨꯗ ꯕꯣꯟꯁꯥꯏꯗ ꯊꯋꯥꯏ ꯌꯥꯎꯕꯤꯕ ꯃꯥꯜꯂꯤ꯫ ꯃꯊꯪ ꯃꯊꯪ ꯌꯦꯡꯃꯤꯟꯅꯁꯤꯔꯥ? ꯑꯩꯗꯤ ꯂꯣꯏꯅ ꯌꯦꯡꯖꯔꯨꯔꯕꯅꯦ꯫ ꯁꯤꯗ ꯑꯃꯨꯛ ꯍꯜꯂꯛꯄꯅꯤ꯫ ꯑꯩꯁꯨ ꯉꯔꯥꯡ ꯌꯦꯡꯉꯝꯕꯅꯤ꯫ ꯌꯨꯝꯗꯤ ꯀꯗꯥꯏꯗꯒꯤ ꯑꯣꯏꯕꯤꯔꯕꯅꯣ? ꯑꯩ ꯁꯒꯣꯜꯕꯟ ꯃꯣꯏꯔꯥꯡ ꯂꯩꯔꯛꯇꯒꯤꯅꯤ꯫ ꯑꯣ꯫ ꯑꯩꯅ ꯈꯔ ꯍꯟꯅꯤ꯫ ꯏꯕꯦꯝꯃꯒꯤꯗꯤ? ꯑꯩ ꯊꯥꯡꯃꯩꯕꯟꯗꯒꯤꯅꯤ꯫ ꯃꯤꯡꯗꯤ? ꯑꯩꯒꯤ ꯃꯤꯡ ꯔꯤꯇꯨ ꯀꯧꯋꯦ꯫ ꯔꯤꯇꯨ꯫ ꯇꯥꯃꯣꯒꯤꯗꯤ? ꯄꯥꯔꯤ꯫ ꯃꯩꯇꯩꯒꯤ ꯃꯤꯡꯗ ꯌꯥꯝ ꯐꯖꯩꯌꯦ꯫ ꯑꯩꯅ ꯐꯖꯩ ꯐꯖꯗꯦ, ꯄꯥꯝꯃꯤ ꯄꯥꯝꯗꯦ ꯈꯪꯗ꯭ꯔꯤꯉꯩꯗ ꯏꯃꯥ ꯍꯣꯏꯅ ꯊꯣꯟꯕꯤꯔꯝꯕꯅꯤ꯫ ꯈꯪꯗ꯭ꯔꯤꯉꯩꯗ ꯊꯣꯟꯕꯤꯔꯝꯃꯦ ꯍꯥꯏꯗꯅ ꯅꯨꯡꯉꯥꯏꯇ꯭ꯔꯤꯔꯣ? ꯑꯗꯨꯗꯤ ꯀꯩꯁꯨ ꯂꯩꯇꯦꯗ꯫ ꯏꯕꯦꯝꯃꯒꯤꯁꯨ ꯔꯤꯇꯨ ꯌꯥꯝ ꯐꯖꯩꯅ꯫ ꯑꯩꯒꯤꯁꯨ ꯑꯉꯥꯡ ꯑꯣꯏꯔꯤꯉꯩꯗ ꯏꯃꯥ ꯍꯣꯏꯅ ꯊꯣꯟꯕꯤꯔꯝꯕꯅꯤ꯫ ꯃꯅꯤꯄꯨꯔꯗ ꯂꯩꯕ ꯑꯩꯈꯣꯏꯒꯤꯗꯤ ꯑꯉꯥꯡ ꯑꯣꯏꯔꯤꯉꯩꯗ ꯑꯍꯜ ꯂꯃꯟꯅ ꯃꯤꯡ ꯊꯣꯟꯕꯤꯕꯁꯦ ꯐꯔꯛ ꯇꯥꯔꯛꯄ ꯈꯔ ꯑꯗꯨꯝ ꯌꯥꯎꯅꯖꯥꯠꯅꯤ꯫ ꯍꯥꯏꯕꯗꯤ? ꯍꯥꯏꯗꯤ, ꯃꯃꯥ ꯃꯄꯥ ꯑꯌꯥꯝꯕꯅ ꯍꯤꯟꯗꯨ ꯑꯣꯏꯕꯅꯤꯅ, ꯑꯣ꯫ ꯍꯤꯟꯗꯨꯒꯤ ꯃꯤꯡ ꯒꯧꯔꯀ꯭ꯔꯤꯁꯅ, ꯀꯨꯃꯥꯔ, ꯁꯔꯠ꯫ ꯑꯗꯨꯒ ꯑꯉꯥꯡꯗꯨꯅ ꯍꯌꯦꯡ ꯆꯥꯎꯔꯛꯑꯀꯥꯟꯗ ꯃꯩꯇꯩ, ꯃꯤꯇꯩ ꯄꯥꯝꯖꯗꯅ ꯃꯤꯡ ꯑꯣꯟꯕ꯫ ꯑꯗꯨꯗꯤ ꯌꯥꯝ ꯂꯩꯌꯦ꯫ ꯑꯩꯈꯣꯏ ꯃꯅꯥꯛꯇ ꯏꯃꯥꯟꯅꯕ ꯑꯃ ꯂꯩꯌꯦ꯫ ꯑꯍꯜ ꯂꯃꯟꯁꯤꯡꯅ ꯖꯣꯏ ꯍꯥꯏꯅ ꯊꯣꯟꯕꯤꯕ ꯃꯥꯏ ꯃꯃꯤꯡꯁꯦ꯫ ꯑꯣ꯫ ꯁ꯭ꯀꯨꯜ ꯀꯣꯂꯦꯖꯀꯤ ꯁꯥꯔꯇꯤꯐꯤꯀꯦꯠꯇ ꯖꯣꯏ ꯍꯥꯏꯅ ꯑꯗꯨꯝ ꯂꯩꯔꯕ꯫ ꯑꯗꯨꯒ ꯂꯩꯀꯥꯏꯗꯅ ꯏꯕꯣꯆꯧꯕ, ꯏꯕꯣꯆꯧꯕ ꯍꯥꯏꯅ ꯀꯧꯅꯕ꯫ ꯃꯁꯥꯅ ꯄꯥꯝꯖꯗꯅ ꯑꯃꯨꯛ ꯖꯣꯏꯗꯒꯤ ꯄꯥꯡꯒꯟꯕ ꯑꯣꯜꯂꯦ ꯍꯥꯏꯗꯅ ꯀꯣꯔꯠꯇ ꯑꯦꯐꯤꯗꯦꯕꯤꯠ ꯇꯧꯔꯦ꯫ ꯈꯕꯔꯗ ꯍꯥꯞꯄꯦ꯫ ꯑꯗꯨꯕꯨ ꯀꯅꯥꯝꯇꯅ ꯃꯥꯒꯤ ꯑꯅꯧꯕ ꯃꯤꯡ ꯄꯥꯡꯒꯟꯕꯁꯦ ꯀꯧꯕꯤꯗ꯭ꯔꯦꯕ꯫ ꯏꯕꯣꯆꯧꯕ, ꯏꯕꯣꯆꯧꯕ ꯍꯥꯏꯅ ꯑꯗꯨꯝ ꯆꯠꯈ꯭ꯔꯦ꯫ ꯑꯗꯨꯒꯨꯝꯕ ꯌꯥꯝ ꯂꯩꯌꯦ, ꯇꯥꯃꯣ꯫ ꯏꯍꯦ, ꯕꯣꯟꯁꯥꯏ ꯂꯩꯗꯒꯤ ꯃꯤꯡꯗ ꯆꯠꯈ꯭ꯔꯦ꯫ ꯂꯩꯐꯝ ꯆꯞ ꯆꯥꯕ ꯍꯥꯏꯕꯤꯔꯝꯃꯣ, ꯑꯩ ꯍꯌꯦꯡ ꯕꯣꯟꯁꯥꯏꯗꯨ ꯄꯨꯖꯔꯛꯀꯦ꯫ ꯍꯩꯃꯥ, ꯔꯤꯛꯁꯣ ꯚꯔꯥ ꯄꯤꯈ꯭ꯔꯕ꯭ꯔꯣ? ꯄꯤꯈ꯭ꯔꯦ꯫ ꯌꯥꯝ ꯇꯜꯂꯦ꯫ ꯍꯩꯃꯥ, ꯁꯤꯗꯤ ꯌꯥꯝ ꯐꯖꯩꯌꯦ꯫ ꯉꯔꯥꯡ ꯃꯦꯂꯥꯒꯤꯗꯨꯗꯒꯤ ꯁꯤꯅꯕꯨ ꯍꯦꯟꯅ ꯐꯖꯩ꯫ ꯑꯁ, ꯏꯃꯥ! ꯏꯃꯥ! ꯍꯩ, ꯀꯩꯗꯧꯔꯒꯦꯅꯦꯍꯦ? ꯀꯩꯅꯣꯝꯃ ꯌꯦꯡꯉꯨ ꯂꯥꯛꯑꯣ꯫ ꯍꯥ? ꯀꯩꯅꯣ? ꯀꯩꯗꯧꯔꯒꯦ? ꯇꯣ, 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 ꯌꯦꯡꯉꯨꯁꯦ꯫ ꯉꯔꯥꯡ ꯃꯦꯂꯥꯒꯤ ꯌꯣꯜꯂꯨ ꯌꯥꯗꯕꯗꯣ, ꯑꯗꯨꯗꯒꯤ ꯁꯤꯅ ꯍꯦꯟꯅ ꯐꯖꯔꯦ꯫ ꯑꯣ, ꯑꯣ, ꯑꯣ꯫ ꯑꯩꯈꯣꯏ ꯏꯃꯥ꯫ ꯏꯃꯥ, ꯇꯥꯃꯣ ꯄꯥꯔꯤ꯫ ꯏꯕꯨꯡꯉꯣꯗꯤ ꯀꯔꯤ ꯂꯝꯗꯒꯤꯅꯣ? ꯁꯒꯣꯜꯕꯟ ꯃꯣꯏꯔꯥꯡ ꯂꯩꯔꯛ ꯃꯅꯨꯡꯗꯒꯤꯅꯤ꯫ ꯑꯣ, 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 ꯑꯣ꯫ ꯑꯗꯨꯗꯤ ꯁꯒꯣꯜꯁꯦꯝ ꯀꯀꯥ, ꯌꯨꯝꯅꯥꯝ ꯀꯀꯥ ꯂꯩꯔꯤꯗꯣ ꯈꯪꯉꯝꯒꯅꯤ꯫ ꯃꯈꯣꯏꯅ ꯈꯔ ꯃꯆꯤꯟꯗ ꯂꯩꯍꯧꯔꯦ꯫ ꯌꯨꯝꯅꯥꯝꯗ ꯑꯩꯈꯣꯏ ꯏꯄꯥꯝꯂꯣꯝꯗꯒꯤ ꯏꯄꯟꯊꯧ ꯑꯃꯒꯤ ꯃꯆꯥꯅꯨꯄꯤ ꯀꯩꯅꯧ ꯑꯣꯡꯉꯤꯌꯦ꯫ ꯑꯣ꯫ ꯃꯥꯒꯤ ꯏꯃꯨꯡ ꯃꯅꯨꯡꯒꯤ ꯃꯤꯁꯨꯅꯦ ꯌꯥꯝ ꯂꯩꯕꯅꯤ꯫ ꯃꯃꯤꯡꯗꯨ ꯏꯕꯦꯌꯥꯏꯃ ꯀꯧꯕꯅꯤ꯫ ꯑꯣꯡꯉꯝꯒꯅꯤ꯫ ꯈꯪꯕꯗꯤ ꯈꯪꯖꯗ꯭ꯔꯦ꯫ ꯀꯔꯤꯅꯣ, ꯀꯔꯤ ꯑꯣꯐꯤꯁꯇꯅꯣ ꯑꯃ ꯊꯕꯛ ꯇꯧꯏ ꯀꯥꯏꯅ ꯍꯥꯏꯕꯅꯤꯅꯦ꯫ ꯏꯃꯥ, ꯀꯩꯗꯧꯔꯒꯦ? ꯃꯥꯒꯤ ꯁꯨꯃꯥꯏꯅ ꯁꯨꯝ ꯁꯥꯡꯗꯣꯛꯄꯁꯤꯅ꯫ ꯑꯩꯈꯣꯏ ꯃꯥꯁꯨ ꯌꯥꯝ ꯍꯪꯒꯜꯂꯦ꯫ ꯇꯥꯃꯣ, ꯁꯣꯝꯗ ꯆꯠꯁꯦ꯫ ꯑꯩ ꯄꯥꯏꯖꯔꯛꯀꯦ꯫ ꯌꯥꯅꯤ꯫ ꯑꯩꯒꯤꯗꯤ ꯌꯥꯝꯕ ꯅꯠꯇꯦ, ꯐꯖꯕ ꯅꯠꯇꯦ, ꯁꯨꯝ ꯄꯥꯝꯖꯕꯒꯤꯅꯦ꯫ ꯃꯦꯂꯥꯗꯒꯤꯅꯤ ꯈꯪꯗꯦ, ꯑꯃꯗꯒꯤꯅꯤ ꯈꯪꯗꯦ, ꯂꯩꯕꯗ ꯂꯩꯕꯗ ꯄꯩꯁꯥꯒꯁꯦ ꯂꯣꯏꯔꯦ꯫ ꯅꯨꯄꯤꯅꯦꯗꯅꯅꯦ, ꯁꯅꯥ ꯁꯤꯒꯦꯗꯤ ꯍꯥꯏꯗꯦꯅꯦ꯫ ꯏꯃꯥ! ꯈꯨꯗꯣꯞ ꯕꯟꯙꯥꯟ ꯊꯝꯃꯒ ꯂꯩꯕꯁꯨ ꯌꯥꯎꯔꯤꯕꯅꯤꯅꯦ꯫ ꯑꯁ! ꯇꯨ, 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 ꯑꯥꯗꯒꯤ ꯑꯉꯥꯡꯕ ꯁꯥꯠꯄꯁꯦ, ꯑꯁꯤꯒ ꯃꯁꯤꯗꯒꯤ ꯆꯤ ꯊꯨꯡꯕ ꯃꯥꯟꯕꯁꯦ, ꯑꯁꯤꯕꯨ ꯀꯔꯤ, ꯇꯣꯃꯥꯟ ꯄꯥꯝꯕꯤꯅꯤ ꯍꯥꯏꯕ꯭ꯔꯥ ꯀꯔꯤꯅꯣ? ꯏꯃꯥ! ꯑꯅꯤ ꯑꯁꯤꯗꯕꯨ ꯂꯨꯄꯥ ꯂꯤꯁꯤꯡ ꯀꯌꯥꯅꯣ ꯄꯤ ꯍꯥꯏꯔꯤꯅꯦ? ꯆꯥ ꯂꯣꯟꯕꯤꯔꯝꯃꯣꯕ, ꯏꯃꯥ꯫ ꯃꯁꯤ ꯑꯉꯥꯡꯁꯤꯃꯅꯦ, ꯏꯕꯨꯡꯉꯣꯁꯨ ꯊꯋꯥꯏ ꯌꯥꯎꯕꯤꯕ꯭ꯔꯥ? ꯑꯩꯁꯨ ꯈꯔ ꯈꯔ, ꯑꯩꯁꯨ ꯐꯤꯔꯣꯜ ꯁꯦꯠꯇ꯭ꯔꯦ ꯍꯥꯏꯗꯨꯅꯤ꯫ ꯏꯃꯥ, ꯆꯠꯂꯣꯕ꯫ ꯑꯗꯨꯗꯒꯤꯗꯤ ꯉꯟꯇꯥꯅ ꯆꯠꯈ꯭ꯔꯅꯤ, ꯊꯦꯡꯅ ꯍꯟꯖꯜꯂꯛꯑꯅꯤ, ꯁꯥꯎꯕꯤꯔꯔꯅꯤ꯫ ꯏꯃꯥ꯫ ꯏꯁꯤꯡ ꯆꯥꯏꯕꯤꯗ꯭ꯔꯦꯒ, ꯎꯔꯨꯝꯗ ꯊꯥꯡꯕꯤꯔꯝꯗ꯭ꯔꯦꯒ, ꯍꯥ ꯅꯨꯡꯁꯥꯗ ꯊꯥꯡꯗꯣꯛꯑꯝꯃꯨ, ꯊꯥꯡꯖꯜꯂꯝꯃꯨ꯫ ꯃꯄꯥꯁꯨ ꯉꯥꯏ, ꯑꯩꯁꯨ ꯉꯥꯏ, ꯃꯥꯒꯤ ꯁꯤꯗꯒ ꯑꯣꯟꯁꯟꯕ ꯉꯝꯄꯣꯠ ꯅꯠꯇꯦ꯫ ꯑꯩꯈꯣꯏꯁꯨꯅꯦ, ꯏꯃꯥꯒ ꯍꯦꯛ ꯍꯦꯛ ꯃꯔꯛ ꯃꯔꯛꯇ ꯈꯠꯅꯔꯤꯅꯦ꯫ ꯇꯥꯃꯣ, ꯁꯤꯁꯦ ꯅꯍꯥꯟ ꯃꯦꯂꯥ ꯍꯧꯕ ꯅꯨꯃꯤꯠꯇ ꯂꯩꯕꯅꯤ꯫ ꯃꯁꯤ ꯊꯥꯏꯂꯦꯟꯂꯣꯝꯒꯤ ꯎꯔꯩꯅꯤ꯫ ꯀꯌꯥ ꯄꯤꯔꯛꯑꯦ? 500 ꯂꯧꯍꯧꯋꯦ꯫ ꯑꯦ, ꯃꯣꯇꯤꯕꯂꯥ ꯂꯨꯍꯣꯡꯕꯒꯤ ꯄꯣꯠꯌꯦꯡꯅꯦꯅ ꯂꯧꯕꯗꯨꯔꯥ? ꯏꯃꯥ꯫ ꯑꯗꯨꯒ ꯅꯪꯅ ꯃꯁꯛ ꯅꯨꯡꯁꯤꯗꯦ, ꯆꯠꯂꯣꯏꯒ ꯍꯥꯏꯔꯝꯃꯒ ꯅꯪꯗꯤ꯫ ꯏꯃꯥ, ꯆꯥ ꯂꯣꯜꯂꯝꯃꯣꯕ꯫ ꯄꯦꯜꯂꯦꯗꯀꯣ, ꯁꯩꯇ ꯑꯋꯣꯏꯕ꯫ ꯏꯕꯨꯡꯉꯣ, ꯁꯪꯒꯣꯝ ꯌꯥꯎꯕ꯭ꯔꯣ, ꯆꯉꯥꯡꯂꯣ? ꯀꯩꯅꯣ, ꯁꯪꯒꯣꯝ ꯌꯥꯎꯕ ꯑꯣꯏꯅ ꯂꯣꯜꯂꯣ꯫ ꯍꯧꯖꯤꯛꯀꯥꯟꯁꯤꯗꯤꯅꯦ, ꯆꯉꯥꯡ ꯄꯥꯝꯕꯅ ꯌꯥꯝꯃꯤꯅꯦ꯫ ꯏꯃꯥ, ꯏꯌꯥꯏ ꯌꯥꯏꯌꯦ꯫ ꯁꯪꯒꯣꯝ ꯌꯥꯎꯔꯛꯑꯣ, ꯁꯪꯒꯣꯝ ꯌꯥꯎꯔꯛꯑꯣ꯫ ꯏꯕꯦꯝꯃꯒꯤꯁꯤꯁꯨ ꯌꯦꯡꯕꯗꯤ ꯅꯨꯡꯉꯥꯏꯔꯦ꯫ ꯈꯨꯠ ꯈꯔ ꯆꯪꯕ, ꯊꯋꯥꯏ ꯌꯥꯎꯕꯒꯤ ꯈꯨꯗꯝ ꯐꯪꯉꯤ꯫ ꯇꯥꯃꯣꯒꯤꯁꯤ ꯀꯌꯥ ꯂꯧꯕꯤꯗꯣꯏꯅꯣ? ꯑꯩꯅ ꯉꯔꯥꯡ ꯍꯥꯏꯖꯕꯗꯨꯅꯦ, ꯑꯩ ꯈꯨꯗꯣꯜ ꯇꯝꯖꯒꯦ꯫ ꯏꯕꯦꯝꯃꯅ ꯌꯥꯝꯅ ꯄꯥꯝꯃꯟꯕꯗꯨꯗ ꯑꯩꯅ ꯄꯤꯒꯦꯅ ꯈꯟꯈ꯭ꯔꯕꯅꯦ꯫ ꯑꯗꯨꯗꯤ ꯑꯩꯒꯤꯁꯤꯗꯒꯤ ꯇꯥꯃꯣꯅ ꯑꯄꯥꯝꯕ ꯑꯃ ꯈꯟꯕꯤꯔꯣ꯫ ꯅꯪꯒꯤꯁꯤꯗ ꯂꯩꯔꯤꯕꯁꯤꯡꯁꯤ ꯑꯩꯒꯤꯗ ꯂꯣꯏꯅ ꯂꯩꯕ, ꯑꯗꯨꯒ ꯑꯩꯒꯤꯅ ꯕꯣꯟꯁꯥꯏꯅ ꯑꯌꯥꯝꯕ ꯑꯣꯏꯕ꯫ ꯀꯩꯗꯧꯉꯩꯅꯣ ꯑꯃꯨꯛꯇ ꯇꯥꯃꯣꯒꯤꯗꯨ ꯌꯦꯡꯕ ꯇꯥꯔꯤ꯫ ꯌꯥꯏꯅꯦ, ꯌꯦꯡꯕꯤꯔꯨ ꯂꯥꯛꯑꯣ꯫ ꯇꯥꯃꯣꯈꯣꯏꯒꯤ ꯃꯤ ꯀꯌꯥꯅꯣ? ꯏꯃꯥꯒ ꯑꯩꯒꯗꯅꯦ꯫ ꯏꯕꯦꯝꯃꯍꯣꯏꯗꯤ? ꯑꯩꯈꯣꯏꯒꯤꯁꯨ ꯌꯥꯝꯗꯦ꯫ ꯏꯃꯥꯅꯦ, ꯕꯕꯥꯅꯦ, ꯏꯆꯦ ꯑꯃ ꯂꯩꯔꯝꯃꯤ, ꯃꯌꯨꯝ ꯄꯥꯟꯈ꯭ꯔꯦ꯫ ꯑꯣ꯫ ꯑꯗꯨꯅ ꯑꯩꯅꯒ ꯅꯣꯡ ꯐꯥꯗꯣꯛ ꯍꯛꯆꯥꯡꯒ ꯉꯝꯗ꯭ꯔꯕꯗꯤ ꯃꯌꯥꯝꯁꯦ ꯌꯦꯡꯁꯤꯟꯕꯤꯅꯕ ꯂꯩꯇꯦ꯫ ꯑꯗꯨꯒ ꯕꯕꯥꯗꯤ ꯒꯝꯂꯥꯗ ꯂꯩ ꯊꯥꯕ, ꯕꯣꯟꯁꯥꯏ ꯁꯦꯝꯕꯁꯦ ꯌꯥꯝ ꯁꯥꯎꯋꯦ꯫ ꯆꯥꯎꯖꯒꯗꯕ ꯈꯣꯡꯅꯥꯡ, ꯍꯩꯕꯣꯡꯒ ꯒꯝꯂꯥꯗ ꯊꯥꯕꯁꯦ ꯄꯥꯞꯄꯨꯅꯤ ꯍꯥꯏꯔꯤꯕꯅꯤ꯫ ꯂꯝꯒꯤ ꯎꯆꯦꯛ ꯄꯣꯟꯗ ꯐꯥꯖꯤꯟꯗꯨꯅ ꯊꯝꯕꯅꯕꯨ ꯈꯔ ꯐꯩ꯫ ꯑꯁ, ꯁꯥꯎꯈ꯭ꯔ ꯄꯣꯠꯅꯤ꯫ ꯑꯗꯨꯁꯨ ꯑꯌꯥꯝꯕꯅ ꯈꯟꯅꯕ ꯋꯥꯐꯝꯅꯤ꯫ ꯑꯆꯧꯕ ꯄꯥꯝꯕꯤ ꯑꯃ ꯒꯝꯂꯥꯗ ꯁꯨꯡꯖꯟꯗꯅ ꯍꯧꯍꯟꯕ, ꯆꯥꯎꯕ ꯍꯦꯜꯍꯟꯗꯕꯁꯦ ꯄꯥꯝꯕꯤꯅ ꯌꯥꯝ ꯋꯥꯔꯝꯒꯗꯕ ꯃꯥꯟꯕ꯫ ꯑꯗꯨꯕꯨ ꯀꯌꯥꯝ ꯆꯨꯝꯕ ꯂꯥꯟꯕꯅꯣꯗꯤ ꯈꯪꯄꯣꯟꯇꯦꯗ꯫ ꯊꯤꯖꯤꯟꯕ ꯀꯥꯡꯕꯨꯅ ꯊꯤꯖꯤꯟꯕꯗ ꯄꯥꯝꯕꯤ ꯃꯁꯥꯗ ꯋꯥꯗꯦ, ꯑꯗꯨꯒ ꯄꯣꯟꯗ ꯊꯝꯕ ꯎꯆꯦꯛꯁꯨ ꯈꯔ ꯀꯨꯏꯔꯛꯑꯗꯤ ꯁꯨꯝ ꯍꯩꯅꯔꯛꯏꯗꯅ꯫ ꯊꯥꯗꯣꯛꯑꯐꯥꯎ ꯄꯥꯏꯌꯨ ꯌꯥꯗꯕ ꯇꯦꯅꯋꯥꯒ ꯌꯥꯎꯋꯦꯕ꯫ ꯃꯥꯒꯤ ꯃꯥꯒꯤ ꯊꯥꯖꯅꯕ ꯑꯄꯥꯝ ꯄꯥꯝꯗ ꯇꯥꯔꯦ꯫ ꯑꯦ, ꯔꯤꯇꯨ, ꯏꯊꯥ ꯊꯥꯖꯗꯅ꯫ ꯃꯤꯅ ꯏꯊꯥ ꯊꯥꯖꯗꯅ ꯍꯥꯏꯔꯛꯄꯒꯤꯁꯨ ꯅꯨꯡꯉꯥꯏꯕ ꯂꯩꯌꯦ꯫ ꯑꯗꯨꯅ ꯂꯥꯛꯏꯕꯅꯦ꯫ ꯑꯁ, ꯑꯩꯒꯤ ꯌꯨꯝꯂꯩ ꯀꯩꯔꯩꯁꯤꯗ ꯅꯍꯥꯛꯅ ꯂꯥꯛꯄꯁꯤꯕꯨ, ꯑꯁ, ꯏꯀꯥꯏꯖꯈ꯭ꯔꯦꯗ꯫ ꯅꯪꯅꯁꯨ ꯑꯅꯤꯔꯛ ꯁꯨꯅ ꯂꯥꯛꯀꯗꯕ ꯃꯥꯟꯗꯦꯕꯨ꯫ ꯃꯤ ꯇꯤꯟꯅꯕ, ꯅꯨꯡꯁꯤꯅꯕꯕꯨ ꯌꯨꯝ ꯐꯖꯕ ꯊꯤꯕꯗ ꯂꯩꯕ꯭ꯔꯣ? ꯑꯁ, ꯑꯗꯨ ꯑꯣꯏꯔꯁꯨ ꯃꯥꯒꯤ ꯃꯥꯒꯤ ꯊꯥꯛ ꯍꯥꯏꯕ ꯑꯃ ꯂꯩꯗꯅ꯫ ꯊꯥꯏꯅ ꯍꯥꯏꯅꯔꯝꯃꯤꯗꯨꯗꯤ, ꯀꯥꯔꯒ ꯗꯣꯂꯥꯟꯒ, ꯈꯨꯔꯨꯝꯒ ꯄꯣꯝꯐꯤꯒ꯫ ꯀꯥꯔꯒ ꯗꯂꯥꯟꯒꯅ ꯐꯪꯉꯣꯏꯗꯕ ꯇꯥꯃꯣꯒꯤ ꯏꯪꯈꯣꯜꯁꯤꯗ ꯑꯃ ꯂꯩꯔꯦ꯫ ꯀꯣꯟꯊꯣꯡ ꯍꯦꯛ ꯆꯪꯉꯛꯄꯗꯒꯤ ꯃꯤꯠ ꯏꯪꯕ, ꯃꯍꯧꯁꯥꯒꯤ ꯐꯖꯕꯅ ꯁꯥꯟꯅꯐꯝ ꯍꯥꯏꯕꯗꯨꯅꯤ꯫ ꯄꯪꯍꯥꯏ ꯍꯥꯏꯖꯟꯕ ꯑꯣꯏꯔꯁꯨ ꯈꯔ ꯑꯗꯨꯝ ꯇꯥꯕ ꯅꯨꯡꯉꯥꯏ ꯅꯪꯒꯤꯗꯣ꯫ ꯑꯩꯅꯁꯨ ꯃꯁꯤ ꯇꯥꯟꯅꯅꯕ ꯑꯆꯧꯕ ꯃꯇꯝꯒꯤ ꯌꯨꯝꯃꯛ ꯁꯥꯕ ꯉꯝꯗ꯭ꯔꯕꯁꯨ ꯎꯄꯥꯜꯁꯤꯡ, ꯍꯩ ꯂꯩꯁꯤꯡꯁꯦ ꯊꯥꯔꯤꯕꯅꯤ꯫ ꯃꯁꯦ ꯆꯨꯝꯃꯕꯅꯤ꯫ ꯌꯨꯝ ꯐꯖꯕꯗꯤ ꯆꯍꯤ ꯑꯃꯅꯤꯗ ꯁꯥꯕ ꯉꯝꯃꯤ꯫ ꯑꯗꯨꯒ ꯎꯄꯥꯜ ꯑꯃ ꯐꯖꯍꯟꯕꯗꯤ ꯆꯍꯤ 10ꯃꯨꯛ ꯆꯪꯉꯤ꯫ ꯆꯍꯤ ꯑꯃꯗ ꯁꯥꯕ ꯉꯝꯕ ꯌꯨꯝꯗꯣ ꯁꯥꯅꯅꯕ ꯄꯩꯁꯥ ꯂꯩꯇ꯭ꯔꯗꯤ ꯆꯍꯤ 1000 ꯉꯥꯏꯔꯕꯁꯨ ꯁꯥꯗꯕ ꯌꯥꯏ꯫ ꯐꯔꯦ, ꯇꯣꯛꯑꯁꯦ꯫ ꯑꯩꯅ ꯂꯥꯛꯏꯁꯦ ꯌꯨꯝ ꯌꯦꯡꯕ ꯅꯠꯇꯦ꯫ ꯇꯥꯃꯣꯒꯤ ꯂꯩꯀꯣꯜ, ꯕꯣꯟꯁꯥꯏ ꯑꯁꯦꯝꯕ ꯃꯌꯥꯝꯁꯦ ꯌꯦꯡꯒꯦ ꯂꯥꯛꯄꯅꯦ꯫ ꯍꯣꯏꯗ, ꯐꯥꯒꯤ ꯉꯥꯏꯍꯥꯛ ꯍꯥꯏꯗꯨꯅꯤ꯫ ꯃꯅꯤꯡꯂꯣꯝ ꯆꯪꯁꯤꯔꯥ? ꯍꯩꯃꯥ, ꯁꯤꯗꯤ ꯀꯔꯤ ꯄꯥꯝꯕꯤꯅꯣ? ꯎ ꯊꯝꯕꯥꯜꯅꯦ꯫ ꯑꯣ꯫ ꯁꯤꯗꯩꯁꯦ, ꯁꯤꯅ ꯍꯔꯤ ꯀꯧꯊꯣꯡ ꯍꯥꯏꯗꯨꯅꯤ꯫ ꯍꯔꯤ ꯀꯧꯊꯣꯡ ꯍꯥꯏꯕꯗꯤ ꯈꯪꯗ꯭ꯔꯤ꯫ ꯍꯟꯗꯛ ꯄꯥꯟꯕꯗ ꯃꯍꯩ ꯄꯤꯔꯛꯀꯦ꯫ ꯆꯥꯕꯁꯨ ꯑꯗꯨꯝ ꯍꯥꯎꯕ ꯎꯍꯩꯅꯤ꯫ ꯃꯍꯩꯕꯨ ꯀꯔꯝꯍꯥꯏꯅ ꯇꯧꯒꯦ? ꯁ꯭ꯋꯥꯏꯃꯨꯛ, ꯍꯩꯅꯧ ꯑꯆꯧꯕꯃꯨꯛ ꯍꯥꯏꯒꯗ꯭ꯔꯥ, ꯑꯣ꯫ ꯈꯔ ꯍꯦꯟꯒꯗ꯭ꯔꯥ? ꯃꯀꯨꯗꯣ ꯊꯩꯕꯣꯡꯗꯧꯅ ꯍꯥꯏꯐꯦꯠ, ꯃꯅꯨꯡꯁꯨ ꯊꯩꯕꯣꯡꯗꯧꯅ, ꯑꯣ꯫ ꯑꯗꯨꯒ ꯃꯆꯨꯅꯅꯦ, ꯉꯥꯡꯕꯃꯛꯁꯨ ꯅꯠꯇꯦ꯫ ꯂꯩ ꯃꯆꯨ ꯑꯣꯏ, ꯀꯔꯤ ꯑꯣꯏ, ꯑꯔꯀꯅꯥ ꯑꯣꯏ, ꯀꯔꯤ ꯑꯣꯏ, ꯈꯔꯗꯤ ꯁꯤꯜꯂꯤꯀꯣ꯫ ꯑꯩ ꯊꯦꯡꯅꯗ꯭ꯔꯤ ꯃꯥꯜꯂꯦ꯫ ꯀꯅꯥꯅꯣ? ꯍꯥ? ꯏꯃꯥꯔꯣ? ꯑꯣ, ꯃꯥꯅꯦ꯫ ꯏꯃꯥꯁꯨ ꯃꯥꯒꯤ ꯏꯟꯁꯥꯡ ꯅꯥꯄꯤ ꯊꯥꯔꯤꯕ ꯃꯇꯦꯛꯁꯦ ꯑꯗꯨꯝ ꯁꯦꯝ ꯁꯥꯗꯨꯅ ꯂꯩꯗꯧꯔꯤꯅꯤ꯫ ꯏꯪꯈꯣꯜꯁꯤ ꯌꯥꯝ ꯆꯥꯎꯏꯗ꯫ ꯇꯥꯃꯣ ꯅꯨꯡꯉꯥꯏꯖꯔꯝꯒꯅꯤ꯫ ꯑꯣ, ꯍꯣꯏ, ꯑꯩꯅ ꯁꯦꯝꯅꯤꯡꯕ ꯁꯥꯅꯤꯡꯕ ꯈꯔꯗꯤ ꯅꯤꯡꯕ ꯊꯨꯡꯉꯤ ꯍꯥꯏꯇꯥꯔꯦ꯫ ꯑꯁ, ꯃꯌꯥꯝꯁꯤꯗꯤ? ꯁꯤꯗꯒꯤ ꯑꯁꯤ ꯐꯥꯎꯕꯁꯦ, ꯑꯁꯤꯅ ꯕꯣꯟꯁꯥꯏꯒꯤ꯫ ꯑꯁꯤꯒꯤ ꯒꯝꯂꯥꯁꯤꯡꯁꯦ, ꯑꯁꯤꯅ ꯃꯄꯥꯟꯒꯤ ꯂꯩꯁꯤꯡꯅꯤ꯫ ꯑꯗꯨꯒ ꯁꯤꯗꯒꯤꯅꯦ, ꯑꯔꯣꯏ ꯐꯥꯎꯁꯦ, ꯁꯤꯅ ꯑꯩꯈꯣꯏ ꯁ꯭ꯋꯥꯏꯒꯤ ꯂꯣꯀꯦꯜ ꯚꯦꯔꯥꯏꯇꯤ꯫ ꯑꯗꯨꯗꯒꯤ ꯑꯋꯥꯡꯂꯣꯝ ꯊꯪꯕꯁꯦ, ꯑꯁꯤꯅ ꯎꯔꯩ ꯉꯥꯛꯇꯅꯤ꯫ ꯑꯣ, ꯑꯩꯅ ꯉꯥꯎꯔꯤꯁꯦ ꯕꯣꯟꯁꯥꯏ ꯃꯌꯥꯝꯁꯤꯅꯤ꯫ ꯍꯩꯃꯥ, ꯍꯩꯖꯨꯒꯥꯁꯤ ꯇꯥꯃꯣꯒꯤ ꯑꯅꯤ ꯑꯃꯒꯁꯨ ꯂꯩꯔꯤꯅ꯫ ꯑꯗꯨꯅꯕꯨ ꯏꯕꯦꯝꯃꯗ ꯑꯃ ꯄꯤꯔꯛꯏꯅꯦ꯫ ꯁꯤꯗꯤ ꯌꯥꯝ ꯌꯥꯝꯃꯤ꯫ ꯂꯣꯏꯅꯃꯛ ꯎꯖꯥꯎ ꯃꯥꯜꯂꯦ꯫ ꯄꯨꯟꯁꯤꯜꯂꯒ ꯎꯃꯪ ꯑꯆꯧꯕ ꯑꯃ ꯃꯥꯜꯂꯦ꯫ ꯑꯦꯔꯣꯄ꯭ꯂꯦꯟꯗꯒꯤ ꯌꯦꯡꯊꯔꯛꯄꯗ ꯎꯕ ꯎꯃꯪꯗꯧꯅ ꯇꯧꯔꯦ꯫ ꯁꯤꯕꯨ ꯃꯁꯤꯡ ꯀꯌꯥꯅꯣ? ꯈꯣꯡꯅꯥꯡꯒꯤ ꯃꯈꯜꯗꯅꯦ, 50ꯃꯨꯛ꯫ ꯍꯩꯕꯣꯡꯗ 20ꯃꯨꯛ꯫ 20꯫ ꯑꯗꯨꯗꯒꯤ ꯀꯕꯨꯂꯤꯌꯥꯒꯨꯝꯕꯗ 30ꯃꯨꯛ꯫ ꯑꯗꯨꯒ ꯎꯆꯥꯜ, ꯎꯌꯨꯡꯒꯨꯝꯕꯗ 100ꯃꯨꯛ꯫ ꯑꯗꯩ ꯃꯍꯩ ꯄꯥꯟꯕꯗꯅ 100ꯃꯨꯛ꯫ ꯏꯁꯪ ꯀꯥꯕ ꯃꯁꯥꯗꯒꯤ ꯃꯔꯥ ꯆꯠꯊꯔꯕ ꯈꯣꯡꯅꯥꯡꯁꯤꯡꯁꯤꯗꯤ ꯄꯩꯁꯥ ꯌꯥꯝꯃꯅꯤ꯫ ꯌꯥꯝ ꯌꯥꯝ ꯍꯨꯟꯕ ꯌꯥꯎꯔꯝꯃꯦꯗ꯫ ꯇꯥꯃꯣꯅ ꯌꯨꯝ ꯁꯥꯕ ꯉꯝꯗꯕꯒꯤ ꯋꯥ ꯉꯥꯡꯕꯗꯣ, ꯕꯣꯟꯁꯥꯏꯁꯤꯡꯁꯦ ꯌꯣꯟꯕꯗ ꯌꯨꯝ ꯄꯤꯛꯇꯛꯄ, ꯀꯥꯕꯛ ꯐꯖꯕ ꯑꯃꯗꯤ ꯁꯥꯕ ꯌꯥꯔꯦꯗꯅ꯫ ꯑꯇꯩꯁꯤ ꯑꯃꯨꯛ ꯌꯦꯡꯁꯤꯔꯥ? ꯇꯥꯃꯣꯒꯤꯁꯤ ꯌꯦꯡꯉꯗꯤ, ꯑꯩꯒꯤꯗꯨꯗꯤ ꯐꯥꯒꯤꯅꯤꯀꯣ꯫ ꯑꯗꯨꯒꯤ ꯋꯥꯕꯨꯗꯤ ꯃꯤ ꯑꯃꯒ ꯃꯤ ꯑꯃꯒ ꯄꯥꯝꯖꯕ ꯊꯥꯛꯀꯤ ꯈꯦꯠꯅꯕꯒꯤ ꯋꯥꯐꯝꯗꯨꯅꯤ꯫ ꯀꯅꯥꯒꯨꯝꯕ ꯑꯃꯅ ꯒꯝꯂꯥ ꯑꯃꯅꯤ ꯈꯛꯇꯪ ꯇꯔꯨ ꯇꯔꯨ ꯁꯦꯝꯖꯕꯁꯨ ꯂꯩꯗꯅ, ꯀꯅꯥꯒꯨꯝꯕ ꯑꯃꯅ ꯀꯔꯕꯥꯔꯒꯤ ꯑꯩꯒꯤ ꯁꯤꯗꯒꯤ ꯁꯔꯨꯛ 100, 1000 ꯍꯦꯟꯅ ꯌꯥꯝꯕꯁꯨ ꯂꯩꯔꯤ ꯄꯣꯠꯅꯤ꯫ ꯀꯅꯥꯒꯨꯝꯕ ꯇꯦꯅꯋꯥ ꯀꯔꯕꯥꯔꯒꯤ ꯅꯠꯇ꯭ꯔꯕꯁꯨ ꯇꯦꯅꯋꯥ ꯌꯥꯝꯅ ꯂꯣꯏꯕꯅ ꯇꯦꯅꯋꯥ ꯑꯃꯈꯛꯇꯪ ꯂꯣꯏꯕ ꯃꯤꯗꯨ ꯐꯥꯒꯤꯅꯤ ꯀꯥꯏꯅ ꯍꯥꯏꯔꯨ ꯌꯥꯄꯣꯟꯇꯦꯕ꯫ ꯏꯕꯨꯡꯉꯣ꯫ ꯏꯃꯥ꯫ ꯏꯃꯥ꯫ ꯏꯕꯦꯝꯃꯁꯤꯅ꯫ ꯏꯃꯥꯅꯦ꯫ ꯇꯥꯃꯣꯒꯤ ꯂꯩꯁꯦ ꯌꯦꯡꯖꯔꯝꯃꯤꯕ꯫ ꯌꯦꯡꯉꯨ, ꯌꯦꯡꯉꯨ꯫ ꯁꯨꯝ ꯊꯝꯃꯒꯅꯤ꯫ ꯊꯝꯃꯕꯅꯤ꯫ ꯏꯕꯦꯝꯃꯈꯣꯏꯅ ꯌꯦꯡꯅꯕ ꯇꯥꯔꯦ꯫ ꯃꯤꯅꯅꯦ, ꯂꯩꯒꯦ ꯂꯥꯛꯄꯁꯨ ꯌꯣꯟꯗꯦ꯫ ꯇꯥꯃꯣꯒꯤ ꯑꯄꯥꯝꯕ ꯇꯥꯔꯦ, ꯏꯃꯥ꯫ ꯌꯦꯡꯉꯣꯏ, ꯍꯣꯔꯦꯟ ꯆꯠꯂꯝꯗꯥꯏꯗꯅꯦ, ꯏꯃꯥ ꯍꯋꯥꯏ ꯃꯨꯕꯤꯒ ꯍꯦꯛꯄꯤꯒꯦ꯫ ꯀꯣꯕꯤꯒꯅꯦ ꯍꯥꯞꯄꯤꯒꯦꯀꯣ꯫ ꯏꯃꯥ, ꯄꯨꯖꯔꯔꯣꯏ, ꯌꯥꯔꯅꯤ꯫ ꯏꯪꯈꯣꯜꯗ ꯊꯥꯕꯅꯦ, ꯃꯍꯥꯎ ꯌꯦꯡꯉꯨꯆꯣ꯫ ꯏꯃꯥꯒꯤꯗꯤꯅꯦ, ꯍꯥꯔꯒ ꯑꯃꯠꯇ ꯍꯥꯞꯇꯦ꯫ ꯀꯩꯊꯦꯜꯒꯤꯒ ꯃꯥꯟꯅꯔꯣꯏꯌꯦ꯫ ꯍꯌꯦꯡꯃꯨꯛ ꯂꯥꯛꯄꯗ ꯄꯨꯖꯔꯒꯦ꯫ ꯉꯁꯤꯗꯤ ꯄꯨꯖꯔꯔꯣꯏ꯫ ꯏꯃꯥꯟꯅꯕꯤꯒꯤꯗ ꯆꯠꯀꯗꯧꯕ ꯂꯩꯔꯤ꯫ ꯏꯕꯦꯝꯃꯗꯤ ꯀꯔꯤ ꯂꯝꯗꯒꯤꯅꯣ? ꯏꯃꯥ, ꯑꯩ ꯊꯥꯡꯃꯩꯕꯟꯗꯒꯤꯅꯤ꯫ ꯏꯃꯥ, ꯍꯣꯇꯦꯜꯗꯒꯤ ꯀꯥꯡꯍꯧꯔ ꯕꯣꯔꯥꯔ ꯈꯤꯇ ꯂꯩꯕꯤꯔꯨꯆꯣ꯫ ꯍꯣꯏ, ꯍꯣꯏ, ꯂꯧꯔꯨꯒꯦ, ꯂꯧꯔꯨꯒꯦ꯫ ꯊꯥꯡꯃꯩꯕꯟꯗꯒꯤ ꯑꯣꯏꯔꯗꯤ ꯁꯤꯅꯥꯝꯒꯤ ꯀꯣꯂꯨꯞꯇꯨ꯫ ꯆꯤꯡꯈꯣꯡꯂꯣꯝꯒꯤꯅꯦ꯫ ꯑꯣ, ꯆꯤꯡꯈꯣꯡꯂꯣꯝꯒꯤꯗꯣ ꯑꯩꯈꯣꯏꯒꯤ ꯀꯥꯡꯕꯨ ꯌꯥꯝ ꯂꯩ꯫ ꯈꯪꯗꯤ ꯈꯪꯖꯗ꯭ꯔꯦ꯫ ꯑꯩꯈꯣꯏꯒ ꯈꯔ ꯊꯥꯞꯅꯔꯦ꯫ ꯏꯕꯣꯆꯧꯕ ꯀꯥꯏꯗꯅ, ꯄ꯭ꯔꯃꯣ ꯀꯥꯏꯗꯅ, ꯃꯥꯝꯃꯁꯤꯡ, ꯏꯅꯦꯁꯤꯡ ꯊꯣꯛꯄ ꯌꯥꯝ ꯂꯩꯈ꯭ꯔ ꯄꯣꯠꯅꯤ꯫ ꯑꯗꯨꯕꯨ ꯍꯧꯖꯤꯛꯇꯤ ꯑꯩꯈꯣꯏꯅ ꯈꯔ ꯐꯤꯕꯝ ꯇꯥꯗꯕꯅꯤꯅ ꯃꯔꯤ ꯊꯣꯛꯅꯈꯤꯗ꯭ꯔꯦ꯫ ꯏꯕꯦꯝꯃ, ꯃꯔꯤ ꯃꯇꯥ ꯅꯛꯅꯕ, ꯅꯨꯡꯁꯤꯅꯕ ꯄꯨꯝꯅꯃꯛꯁꯤ ꯄꯩꯁꯥꯗ ꯂꯣꯏ ꯂꯩꯔꯦꯀꯣ꯫ ꯑꯗꯨꯏ ꯋꯥꯗꯤ ꯏꯃꯥ, ꯄꯩꯁꯥꯗ ꯂꯣꯏ ꯂꯩꯔꯦ꯫ ꯍꯣꯏꯅꯦ꯫ ꯑꯩꯗꯤ ꯅꯈꯣꯏ ꯋꯥꯗꯨ ꯌꯥꯅꯤꯡꯗꯦꯀꯣ꯫ ꯍꯩꯃꯥ, ꯏꯕꯦꯝꯃ, ꯅꯪꯅ ꯀꯔꯝ ꯍꯥꯏꯅ ꯂꯥꯛꯏꯕ? ꯍꯌꯦꯡꯗꯤ ꯅꯣꯏ ꯕꯕꯥꯅ ꯂꯧꯕ ꯆꯠꯀꯅꯤꯅ ꯍꯥꯏꯅꯔꯝꯃꯤꯕꯅꯤ꯫ ꯇꯜꯂꯤ, ꯇꯜꯂꯤ, ꯀꯨꯏꯅ ꯂꯩꯕꯒ꯫ ꯃꯥꯝꯃꯒ ꯏꯅꯦꯒꯗꯣ ꯆꯞ ꯃꯥꯟꯅꯩ꯫ ꯏꯆꯨ ꯇꯥꯖꯗꯦ꯫ ꯂꯨꯍꯣꯡꯕꯗꯣ ꯀꯨꯝꯍꯩꯅꯤ꯫ ꯅꯨꯄꯤ ꯃꯌꯨꯝꯒꯤ ꯃꯃꯥꯡꯗ ꯌꯥꯝ ꯏꯀꯥꯏꯖꯩꯗ꯫ ꯍꯣꯏꯗ, ꯍꯣꯏꯗ, ꯃꯈꯣꯏ ꯃꯈꯣꯏꯒꯤ ꯋꯥꯅꯤ꯫ ꯅꯤꯅꯤ ꯍꯨꯝꯅꯤ ꯊꯕꯛ ꯄꯥꯡꯕꯤꯔꯝꯃꯦꯗꯅ꯫ ꯐꯔꯦ, ꯐꯔꯦ, ꯐꯔꯦ꯫ ꯏꯃꯥ, ꯁꯤꯗꯤ ꯏꯁꯤꯡꯒ ꯑꯝꯇ ꯆꯥꯏꯕꯤꯗ꯭ꯔꯦꯅ꯫ ꯍꯩꯃꯥ, ꯁꯤꯒꯤ ꯃꯁꯥꯁꯤꯅ ꯀꯅꯥꯅ ꯑꯃꯨꯛ ꯊꯨꯗꯦꯛꯑꯝꯃꯤꯕ? ꯇꯣ, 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 ꯃꯥꯅ ꯍꯦꯛ ꯂꯥꯛꯄꯒ ꯑꯁꯤꯗ ꯍꯥꯟꯅ ꯆꯪꯉꯅꯦꯕ꯫ ꯅꯐꯤ ꯅꯔꯣꯟꯗꯣ ꯍꯥꯟꯅ ꯍꯣꯡꯇꯣꯛꯎꯈꯣꯅꯦ꯫ ꯅꯠꯇꯦ, ꯅꯪꯕꯨ ꯆꯥꯛ ꯆꯥꯔꯛꯑꯕ꯭ꯔꯣ? ꯏꯃꯥꯗ ꯅꯠꯇ꯭ꯔꯣ ꯑꯩꯅ ꯃꯁꯤꯒꯤ ꯃꯉꯥꯁꯦ ꯏꯁꯤꯡ ꯈꯔ ꯈꯔ ꯆꯥꯏꯕꯤꯔꯝꯃꯣꯅ ꯍꯥꯏꯔꯝꯕꯗꯣ? ꯑꯁ, ꯊꯕꯛꯁꯤꯅꯅꯦ ꯑꯃꯒ ꯑꯃꯒ ꯅꯪꯒꯤ ꯑꯗꯨꯒ ꯏꯀꯥꯎ ꯍꯦꯛ ꯀꯥꯎꯏꯗ ꯏꯃꯥꯗꯤ꯫ ꯁꯤꯒꯤ ꯃꯁꯥꯁꯤꯃ ꯑꯃꯨꯛ ꯀꯅꯥꯗ ꯊꯨꯗꯦꯛꯍꯜꯂꯤꯅꯣ ꯍꯥꯏꯕꯅꯤ, ꯏꯃꯥ? ꯑꯣ, ꯈꯪꯗ꯭ꯔꯦ, ꯈꯪꯗ꯭ꯔꯦ꯫ ꯉꯔꯥꯡ ꯃꯈꯥꯔꯣꯝꯗꯒꯤ ꯑꯉꯥꯡꯁꯤꯡ ꯈꯔ ꯆꯪꯉꯛꯑꯝꯕꯅꯦ꯫ ꯑꯩꯅꯒ ꯂꯥꯡꯐꯩꯗ ꯅꯨꯃꯤꯠ 10ꯅꯤ 20ꯅꯤꯒ ꯆꯠꯂꯕꯗꯤ ꯄꯥꯝꯕꯤꯁꯤꯡꯁꯦ ꯂꯣꯏꯅ ꯁꯤꯔꯝꯕꯒꯤ ꯋꯥꯅꯤꯅꯦ꯫ ꯏꯃꯥꯅ ꯁꯪꯗ꯭ꯔꯕꯁꯨ ꯕꯕꯥꯗ ꯈꯔ ꯆꯥꯏꯍꯟꯕ ꯌꯥꯏꯌꯦꯕ꯫ ꯑꯣ, ꯍꯥꯏꯕꯅꯤ, ꯍꯥꯏꯕꯅꯤ꯫ ꯍꯥꯏꯌꯦꯅ ꯀꯩꯗꯧꯅꯤ? ꯏꯃꯥ, ꯇꯥꯃꯣ ꯄꯥꯔꯤ ꯂꯥꯛꯑꯝꯕ꯭ꯔꯥ? ꯉꯔꯥꯡ ꯂꯥꯛꯑꯝꯕ꯭ꯔꯥꯅꯦ? ꯑꯣ, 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 ꯉꯔꯥꯡ ꯂꯥꯛꯑ ꯃꯥꯜꯂꯦꯍꯦ꯫ ꯀꯔꯤ ꯍꯥꯏꯔꯝꯃꯦ? ꯃꯥꯅꯕꯨ ꯀꯔꯤ ꯍꯥꯏꯗꯧ ꯂꯩꯒꯦ? ꯀꯩꯁꯨ ꯂꯩꯇꯦ꯫ ꯃꯥꯕꯨ ꯃꯈꯣꯏꯒꯤ ꯒꯝꯂꯥ ꯊꯥꯡꯇꯣꯛ ꯊꯥꯡꯖꯤꯟ, ꯇꯩꯊꯣꯛ ꯇꯩꯁꯤꯟꯁꯤ ꯅꯠꯇꯕ ꯑꯇꯣꯞꯄ ꯀꯔꯤ ꯊꯕꯛ ꯇꯧꯒꯦꯅꯦꯍꯦ? ꯏꯃꯥ, ꯃꯤꯉꯣꯟꯗ ꯑꯗꯨꯛ ꯍꯟꯊꯅ ꯍꯥꯏꯔꯨꯅꯨ꯫ ꯁꯤꯁꯨ ꯊꯕꯛꯅꯦ꯫ ꯁꯤꯗꯁꯨ ꯄꯩꯁꯥ ꯇꯥꯟꯕ ꯀꯥꯡꯕꯨꯗꯤ ꯌꯥꯝ ꯌꯥꯝ ꯇꯥꯟꯈ꯭ꯔꯕ ꯖꯥꯠꯅꯤ꯫ ꯏꯆꯦ, ꯑꯩꯅ ꯍꯥꯏꯕꯗꯤ ꯃꯤꯅ ꯇꯥꯟꯕꯅ ꯇꯥꯟꯕꯅꯤꯗꯅ꯫ ꯃꯥꯒꯤ ꯋꯥꯅꯤꯅꯦ ꯑꯩꯅ ꯍꯪꯉꯤꯁꯦ꯫ ꯏꯃꯥꯅ ꯍꯥꯏꯅꯤꯡꯉꯤꯗꯣ ꯈꯪꯉꯤ, ꯈꯪꯉꯤ꯫ ꯇꯥꯟꯗꯦ, ꯇꯥꯟꯗꯦ꯫ ꯌꯥꯝ ꯐꯠꯇꯕ ꯅꯨꯄꯥꯅꯤ꯫ ꯊꯤꯗꯥ, ꯏꯁꯥꯎ ꯁꯥꯎꯔꯤꯁꯤꯕꯨ ꯀꯩꯅꯣꯅꯦ? ꯍꯩ, ꯌꯥꯝ ꯅꯛꯁꯤꯟꯅꯅꯨꯀꯣ꯫ ꯏꯃꯥ꯫ ꯏꯄꯥ ꯏꯄꯨꯒꯤ ꯋꯥꯍꯩꯗꯅꯦ, ꯃꯩꯅꯥꯛꯇ ꯘꯤ ꯊꯝꯃꯕꯗꯤ ꯁꯧꯗꯣꯛꯄꯅꯤ, ꯎꯔꯤꯅ ꯎꯄꯥꯟꯗ ꯌꯦꯠꯄꯅꯤ ꯍꯥꯏꯅꯔꯤꯕꯅꯤꯀꯣ꯫ ꯏꯃꯥ, ꯑꯗꯨꯒꯨꯝꯕ ꯐꯔꯛꯇꯣ ꯉꯥꯡꯅꯨ꯫ ꯃꯤ ꯃꯕꯨꯛ ꯆꯝꯖꯈ꯭ꯔꯕ ꯅꯨꯄꯥꯅꯤ꯫ ꯑꯗꯨꯒꯨꯝꯕ ꯈꯟꯕ ꯃꯤ ꯅꯠꯇꯦꯕ꯫ ꯁꯤꯗꯤ ꯃꯌꯥꯝꯁꯤꯅ ꯑꯃꯨꯛ ꯀꯅꯥꯅ ꯑꯃꯨꯛ ꯆꯈꯥꯏꯔꯝꯃꯤꯅꯣ ꯁꯤꯕꯣ? ꯑꯣ, ꯅꯣꯏ ꯕꯕꯥꯅꯅꯦ ꯁꯤꯅꯦꯃꯥ ꯑꯃꯈꯛ ꯊꯤꯔꯝꯕꯅꯤ꯫ ꯍꯩ, ꯂꯩꯁꯥꯕꯤ ꯄꯥꯈꯪ ꯂꯣꯏꯅꯕꯗꯅꯦ ꯁꯨꯝ ꯅꯛꯁꯤꯟꯅꯔꯒ ꯀꯌꯥꯝ ꯀꯨꯏꯅ ꯆꯝꯅꯗꯣꯏꯅꯣꯅꯦꯍꯦ? ꯏꯃꯥ꯫ ꯃꯤꯅ ꯎꯔꯒ ꯐꯖꯗꯦꯅꯦ꯫ ꯃꯁꯤꯗꯤ ꯃꯥꯒꯗ ꯑꯗꯨꯝ ꯂꯣꯏꯅꯗꯅ ꯂꯩꯕꯅꯤ ꯍꯥꯏꯅꯈꯤꯅꯤꯀꯣ ꯏꯕꯦꯝꯃ꯫ ꯑꯩ ꯚꯥꯞ ꯇꯥꯏꯌꯦ ꯏꯃꯥ꯫ ꯑꯗꯨꯒꯨꯝꯕꯗꯣ ꯑꯃꯨꯛ ꯍꯟꯅ ꯉꯥꯡꯉꯛꯑꯅꯨ꯫ ꯑꯣ, ꯐꯔꯦ, ꯐꯔꯦ, ꯐꯔꯦ꯫ ꯅꯪꯕꯨ ꯆꯥꯛ ꯆꯥꯔꯛꯑꯕ꯭ꯔꯣ? ꯆꯥꯔꯛꯇꯦ꯫ ꯑꯦ, ꯂꯥꯛꯑꯦ, ꯂꯥꯛꯑꯦ꯫ ꯅꯪꯒꯤ ꯌꯥꯝ ꯆꯝꯖꯕꯁꯦ ꯂꯥꯛꯑꯦ ꯇꯣ꯫ ꯅꯪ ꯎꯗ꯭ꯔꯗꯤ ꯂꯩꯕ ꯉꯝꯗꯕ ꯑꯆꯝꯕꯁꯦ ꯂꯥꯛꯑꯦ ꯃꯤ꯫ ꯇꯨ, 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 ꯇꯨ꯫ ꯏꯃꯥ, ꯔꯤꯇꯨꯕꯨ ꯂꯥꯛꯑꯕ꯭ꯔꯣ, ꯏꯃꯥ? ꯍꯥꯏ, ꯏꯕꯨꯡꯉꯣ, ꯂꯥꯛꯑꯦ, ꯂꯥꯛꯑꯦ, ꯂꯥꯛꯑꯦ꯫ ꯍꯥꯏ, ꯔꯤꯇꯨ, ꯍꯥꯏ, ꯏꯕꯨꯡꯉꯣ ꯄꯥꯔꯤ ꯂꯥꯛꯏꯍꯦ꯫ ꯀꯥꯈꯠꯂꯛꯑꯣ, ꯏꯕꯨꯡꯉꯣ, ꯀꯥꯈꯠꯂꯛꯑꯣ, ꯐꯝꯃꯣ ꯂꯥꯎꯁꯦ꯫ ꯉꯔꯥꯡ ꯂꯥꯛꯑ ꯃꯥꯜꯂꯦꯀꯣ? ꯀꯗꯥꯏꯗꯅꯣ ꯑꯃ ꯆꯠꯈꯤ ꯍꯥꯏꯗꯅ? ꯃꯥꯃꯒꯤ ꯃꯆꯥꯅꯨꯄꯥ ꯑꯃ ꯅꯍꯥꯟ ꯂꯨꯍꯣꯡꯕ꯫ ꯃꯈꯣꯏꯒꯤꯗꯤ ꯊꯕꯛ ꯏꯪꯈꯥꯡ ꯅꯣꯝꯕꯤꯅꯕ ꯅꯨꯄꯤ ꯂꯩꯇꯕ꯫ ꯑꯣ꯫ ꯆꯥꯛꯀꯧꯕ ꯐꯥꯎ ꯂꯩꯈꯣ ꯍꯥꯏꯍꯧꯕꯅꯦ꯫ ꯑꯩꯅ ꯆꯦꯜꯂꯛꯑꯕ꯫ ꯃꯧ ꯂꯥꯛꯑꯕꯅꯤꯅ ꯈꯔ ꯐꯔꯅꯤ꯫ ꯍꯣ, ꯑꯩ ꯐꯤ ꯁꯨꯒꯦꯀꯣ꯫ ꯅꯪ ꯆꯥꯔꯛꯇꯦ ꯍꯥꯏꯕꯗꯣ ꯅꯪ ꯊꯣꯡꯖꯔꯒꯦꯔꯣ? ꯑꯩ ꯉꯥꯏꯔꯗꯤ ꯊꯦꯡꯉꯅꯤꯍꯦ꯫ ꯏꯃꯥꯒꯤ ꯐꯤ ꯁꯨꯗꯧꯗꯣ ꯁꯨꯔꯣ꯫ ꯑꯩꯅ ꯊꯣꯛꯄ ꯑꯃ꯫ ꯏꯃꯥꯁꯦ ꯌꯥꯝ ꯐꯩꯌꯦ꯫ ꯑꯩ ꯂꯥꯛꯄꯒꯁꯦ ꯍꯔꯥꯎ ꯍꯔꯥꯎ꯫ ꯑꯩ ꯆꯥ ꯂꯣꯜꯂꯨꯒꯦ꯫ ꯐꯝꯃꯝꯃꯣ꯫ ꯆꯥ ꯌꯥꯝ ꯍꯥꯎꯋꯦ꯫ ꯆꯥ ꯃꯅꯥ ꯁꯪꯒꯣꯝ ꯐꯕ꯫ ꯂꯣꯟꯕ ꯃꯤꯁꯨ ꯍꯩꯕꯖꯥꯠꯅꯤꯗ꯫ ꯆꯥ ꯍꯥꯎꯋꯦꯕꯨꯗꯤ ꯍꯥꯏ ꯍꯥꯏꯕꯨ, ꯇꯥꯃꯣ ꯉꯁꯥꯏꯗꯒꯤ ꯏꯅꯨꯡ ꯅꯨꯡꯉꯥꯏꯇꯅ ꯎꯏ꯫ ꯀꯩꯗꯧꯔꯒꯦ? ꯏꯃꯥꯟꯅꯕ ꯑꯃ ꯌꯥꯝ ꯅꯨꯡꯉꯥꯏꯇꯅ ꯁꯤꯕ꯫ ꯀꯔꯝ ꯍꯥꯏꯅ ꯁꯤꯔꯤꯅꯣ? ꯑꯩꯈꯣꯏ ꯑꯗ꯭ꯋꯥꯏꯗꯅꯦ꯫ ꯅꯍꯥꯟ ꯇꯥꯡ 5ꯗ ꯅꯨꯃꯤꯗꯥꯡ ꯋꯥꯏꯔꯝ ꯃꯌꯨꯝꯗꯒꯤ ꯃꯈꯣꯏ ꯑꯅꯤꯅ ꯄꯨꯊꯣꯛꯈꯤꯕꯅꯤ꯫ ꯑꯣ꯫ ꯑꯗꯨꯒ ꯅꯣꯡꯉꯥꯜꯂꯒ ꯂꯥꯡꯒꯣꯜ ꯆꯤꯡꯈꯣꯡꯗ ꯁꯤꯗꯨꯅ ꯂꯩꯔꯝꯕꯅꯤ꯫ ꯃꯀꯣꯛꯇ ꯅꯣꯡꯃꯩ ꯄꯥꯟꯐꯝ ꯑꯃꯗꯤ ꯂꯩꯔꯝꯕ꯫ ꯈꯕꯔꯗ ꯊꯦꯡꯅꯈꯤꯕꯒꯨꯝ ꯇꯧꯔꯦ꯫ ꯍꯥꯟꯅꯅ ꯌꯥꯎꯔꯝꯕ꯭ꯔꯥ? ꯌꯥꯎꯔꯝꯕ꯭ꯔꯥ, ꯑꯁꯥꯕ꯭ꯔꯥ, ꯀꯔꯤꯝꯇ ꯈꯪꯕꯖꯥꯠ ꯅꯠꯇꯦꯗ꯫ ꯀꯔꯤꯒꯤꯅꯣ, ꯀꯅꯥꯅꯅꯣ ꯉꯁꯤꯐꯥꯎ ꯈꯪꯗ꯭ꯔꯤ꯫ ꯈꯪꯗꯦꯗ ꯍꯧꯖꯤꯛꯀꯥꯟꯁꯤꯗꯤ꯫ ꯍꯧꯖꯤꯛ ꯃꯇꯝꯁꯤꯗꯤ ꯅꯣꯡꯃꯩ ꯍꯣꯡꯉꯕꯅꯤꯅ ꯂꯨꯄꯥ 5,000-10,000ꯗ ꯃꯤ ꯍꯥꯠꯄ ꯉꯝꯅꯔꯦ꯫ ꯅꯨꯄꯤ ꯀꯣꯏꯕ ꯌꯥꯗꯕꯒꯤꯁꯨ ꯈꯨꯅꯦꯛꯇ ꯍꯥꯠꯍꯟꯕ ꯌꯥꯔꯦ꯫ ꯃꯥꯕꯨꯗꯤ ꯅꯨꯄꯤ ꯊꯤꯔꯝꯃꯦ, ꯑꯉꯥꯡ ꯑꯃ ꯂꯩꯔꯦ꯫ ꯑꯣ꯫ ꯍꯌꯦꯡꯁꯦ ꯑꯁꯇꯤꯅꯦ꯫ ꯑꯩꯅ ꯉꯔꯥꯡ ꯈꯕꯔꯗ ꯊꯦꯡꯅꯕ ꯏꯄꯨꯔꯣꯏꯕꯒꯤ ꯃꯔꯥꯜ ꯀꯔꯤꯅꯣ ꯍꯥꯏꯗꯅ ꯑꯃ ꯍꯥꯄꯛꯄꯗꯨ ꯑꯣꯏꯇꯥꯔꯦ꯫ ꯅꯨꯄꯤꯗꯨ ꯃꯦꯃꯤ ꯍꯥꯏꯕ꯭ꯔꯥ? ꯆꯨꯝꯃꯤ꯫ ꯃꯦꯃꯤ ꯀꯧꯋꯦ꯫ ꯇꯥꯃꯣ, ꯃꯇꯝꯒꯤꯅꯤ꯫ ꯋꯥꯍꯪꯗꯣ ꯈꯕꯔꯒꯤ ꯂꯩꯃꯥꯏꯗ ꯑꯗꯨꯝ ꯇꯥꯍꯧꯔꯅꯤ꯫ ꯄꯥꯎꯈꯨꯝ ꯐꯪꯉꯣꯏ꯫ ꯏꯃꯨꯡ ꯃꯅꯨꯡ ꯈꯔ ꯀꯞꯀꯅꯤ꯫ ꯑꯗꯨꯗꯒꯤꯗꯤ ꯇꯞꯅ ꯇꯞꯅ ꯑꯗꯨꯝ ꯀꯥꯎꯅꯈ꯭ꯔꯅꯤ꯫ ꯑꯩꯈꯣꯏꯒꯤꯁꯤ ꯌꯦꯡꯉꯨ ꯌꯦꯡꯉꯨ ꯃꯥꯏꯀꯩꯗ ꯅꯨꯡꯉꯥꯏꯇ꯭ꯔꯦ꯫ ꯂꯪ ꯄꯨꯜꯂꯦ꯫ ꯂꯪꯂꯥ ꯂꯪꯖꯤꯟ ꯊꯤꯐꯝ ꯈꯪꯗ꯭ꯔꯦ꯫ ꯃꯔꯝ ꯆꯥꯗꯕꯗ ꯑꯀꯟꯕ ꯃꯤꯁꯨ ꯌꯥꯝꯈꯠꯂꯛꯑꯦ꯫ ꯆꯥꯏꯅꯕꯨꯡ ꯑꯣꯜꯂꯦ꯫ ꯃꯔꯛ ꯊꯠꯂꯒ ꯑꯩꯒꯤꯁꯨ ꯏꯃꯥꯟꯅꯕꯤ ꯑꯃ ꯅꯨꯡꯉꯥꯏꯇꯕꯒꯤ ꯋꯥꯅꯤ꯫ ꯀꯔꯤ ꯇꯧꯔꯕ? ꯏꯃꯥꯟꯅꯕꯤꯗꯣ HIV ꯑꯦꯗꯁꯀꯤ ꯂꯤꯂꯥ ꯌꯥꯝꯅ ꯀꯨꯝꯕꯤꯅꯤ꯫ ꯑꯣ꯫ ꯂꯥꯏꯅꯥꯁꯤꯒꯤ ꯃꯔꯝꯗ ꯃꯤꯌꯥꯝꯗ ꯚꯥꯞ ꯇꯥꯍꯟꯅꯕ ꯑꯦꯋꯥꯔꯅꯦꯁ ꯄ꯭ꯔꯣꯒ꯭ꯔꯥꯝ ꯀꯌꯥꯗ ꯁꯔꯨꯛ ꯌꯥꯕꯤꯅꯤ꯫ ꯑꯗꯨꯒ ꯃꯥꯅ ꯌꯨꯝ ꯄꯥꯟꯕ ꯅꯨꯄꯥꯗꯣ, ꯑꯗꯨꯅ ꯀꯤꯅꯔꯕ ꯑꯅꯥꯕꯁꯤꯒꯤ ꯃꯍꯤꯛ ꯆꯦꯟꯕ ꯅꯨꯄꯥ ꯑꯣꯏꯔꯝꯕꯒꯤ ꯋꯥꯅꯤ꯫ ꯑꯣ꯫ ꯃꯈꯣꯏꯅꯤꯃꯛ ꯆꯞ ꯃꯥꯟꯅꯅ ꯅꯥꯔꯦ꯫ ꯃꯌꯥꯡꯒ ꯀꯪꯁꯤꯜꯂꯗꯅ ꯅꯨꯄꯥꯗꯨ, ꯑꯁ, ꯀꯨꯏꯗꯧ ꯃꯥꯟꯗꯦ꯫ ꯑꯁ, ꯔꯤꯇꯨ, ꯃꯁꯤꯒꯨꯝꯕꯒꯤ ꯋꯥꯔꯤꯁꯤ ꯇꯣꯛꯑꯁꯤ꯫ ꯑꯩꯈꯣꯏꯅꯤꯒꯤ ꯂꯩꯁꯨꯒꯤ ꯋꯥꯔꯤꯅ ꯍꯦꯟꯅ ꯐꯔꯦ꯫ ꯑꯩꯅꯦ, ꯄꯩꯁꯥꯁꯨ ꯌꯥꯝꯅ ꯄꯥꯏꯖꯅꯤꯡꯗꯦ꯫ ꯄꯥꯏꯕ ꯇꯥꯔꯒꯅꯅꯦ, ꯀꯥꯔ ꯑꯃ, ꯍꯦꯟꯗꯣꯛꯅ ꯂꯣꯏꯅꯃꯛꯁꯦ ꯂꯩꯕ ꯉꯝꯕꯒꯤ ꯊꯥꯛ ꯑꯣꯏꯔꯕ ꯑꯃ ꯌꯥꯔꯦ꯫ ꯍꯣꯏ, ꯄꯩꯁꯥꯒꯤ ꯃꯒꯨꯟ ꯍꯥꯏꯕꯕꯨ ꯆꯨꯝꯅ ꯆꯠꯂꯦ ꯍꯥꯏꯔꯤꯕ ꯅꯣꯡꯃꯩ ꯃꯔꯨ ꯐꯩꯅ ꯆꯠꯍꯜꯂꯦ ꯍꯥꯏꯔꯤꯕꯅꯤ꯫ ꯇꯣꯛꯑꯁꯤꯁꯦ, ꯇꯣꯛꯑꯁꯦꯕ꯫ ꯑꯗꯨꯏ ꯁꯔꯨꯛꯅꯦ, ꯅꯪꯒꯤ ꯂꯩꯁꯤꯡꯁꯤ ꯌꯦꯡꯉꯨꯁꯤ ꯂꯥꯛꯑꯣ꯫ ꯇꯥꯃꯣꯒꯤ ꯄꯨꯟꯁꯤꯁꯤ ꯂꯩꯁꯨꯒꯤ ꯄꯨꯟꯁꯤꯒ ꯑꯗꯨꯝ ꯂꯣꯏꯗꯧꯔꯤꯔꯣ? ꯍꯥ? ꯑꯁꯦꯡꯕ ꯃꯌꯥꯝꯅ ꯍꯥꯏꯅꯕ ꯄꯨꯟꯁꯤ ꯂꯩꯄꯨꯟ ꯀꯥꯏꯗꯨ꯫ ꯃꯗꯨꯗꯤ ꯑꯩ ꯊꯣꯏꯗꯣꯛꯅ ꯈꯜꯂꯨꯗ꯭ꯔꯦꯗ, ꯔꯤꯇꯨ꯫ ꯑꯩꯅ ꯄꯩꯁꯥ ꯊꯣꯛꯇꯕꯒ, ꯇꯥꯃꯣ, ꯌꯨꯝ ꯀꯩ ꯐꯖꯗꯕꯒ꯫ ꯃꯗꯨꯒ ꯄꯩꯁꯥ ꯊꯣꯛꯄ, ꯌꯨꯝ ꯀꯩꯒ ꯊꯣꯏꯗꯣꯛꯅ ꯃꯔꯤ ꯂꯩꯅꯗꯦ꯫ ꯍꯣꯏ, ꯃꯗꯨꯗ ꯈꯟꯕ ꯃꯤꯁꯨ ꯂꯩ, ꯈꯟꯗꯕ ꯃꯤꯁꯨ ꯂꯩ꯫ ꯈꯟꯗꯕ ꯃꯤꯗꯤ ꯊꯦꯡꯅꯗ꯭ꯔꯤ ꯍꯥꯏꯕ ꯌꯥꯏ꯫ 100ꯗ 100ꯗꯤ ꯈꯟꯅꯕ ꯉꯥꯛꯇꯅꯤ꯫ 100ꯗ 100 ꯈꯟꯗ꯭ꯔꯕꯁꯨ 200 ꯌꯧꯔꯕꯗꯤ ꯑꯃꯗꯤ ꯈꯜꯂꯝꯒꯅꯤ꯫ ꯑꯗꯨꯗꯤ 1000ꯗ ꯃꯉꯥ꯫ ꯃꯉꯥ ꯅꯠꯇ꯭ꯔꯕꯁꯨ ꯃꯔꯤ꯫ ꯇꯥꯃꯣ, ꯆꯍꯤ ꯀꯌꯥ ꯁꯨꯔꯦ? ꯍꯥ? ꯆꯍꯤꯁꯦ? ꯈꯪꯍꯧꯗꯦꯗ꯫ ꯌꯥꯝ ꯍꯥꯏꯖꯤꯟꯈ꯭ꯔꯦ꯫ ꯍꯟꯗꯛꯁꯤꯃꯗꯤ ꯁꯤꯃ ꯄꯥꯡꯊꯣꯛꯀꯦ, ꯍꯟꯗꯛ ꯆꯍꯤꯗꯤ ꯁꯤꯃ ꯑꯣꯏꯗꯕ ꯌꯥꯗꯦ, ꯄꯥꯡꯊꯣꯛꯍꯧꯗꯦ, ꯑꯣꯏꯍꯧꯗꯦ, ꯆꯍꯤꯗꯣ ꯑꯗꯨꯝ ꯂꯣꯏꯈꯤ꯫ ꯑꯅꯧꯕ ꯆꯍꯤꯅ ꯑꯅꯧꯕ ꯑꯁꯥ ꯑꯃ ꯍꯦꯛ ꯍꯦꯛ ꯃꯤꯅꯝꯕꯤ ꯍꯥꯏꯕꯗꯨ ꯇꯥꯔꯦ꯫ ꯇꯥꯃꯣ, ꯑꯗꯣ ꯑꯣꯏꯍꯧꯗꯕ ꯃꯤꯅꯝꯕꯤꯕ ꯆꯍꯤ ꯀꯌꯥ ꯁꯨꯔꯒꯦ? ꯄꯥꯎꯈꯨꯝꯁꯤ ꯄꯨꯟꯅ ꯈꯨꯝꯃꯒꯦꯀꯣ꯫ ꯀꯔꯤꯝꯇ ꯈꯟꯗꯅ ꯄꯪꯂꯩꯗ ꯂꯩꯈꯤꯕ ꯆꯍꯤ 25 ꯑꯃꯒ, ꯑꯅꯧꯕ ꯆꯍꯤ ꯂꯥꯛꯑꯦꯅ ꯍꯔꯥꯎꯈꯤꯕ, ꯑꯗꯨꯒ ꯂꯥꯟꯈꯤꯕ ꯆꯍꯤ 10 ꯑꯃꯒ, ꯀꯔꯤ ꯇꯧꯔꯨꯔꯒꯅꯣ ꯍꯥꯏꯅ ꯀꯔꯤꯝꯇ ꯑꯃꯨꯛ ꯈꯟꯗꯕ ꯆꯍꯤ 3 ꯑꯃꯒ, ꯄꯨꯟꯅ ꯀꯌꯥ ꯁꯨꯔꯦ? 38꯫ ꯑꯗꯨꯅꯤ꯫ ꯅꯪꯕꯨ ꯀꯌꯥ ꯁꯨꯔꯒꯦ? ꯑꯩꯒꯤꯗꯤ ꯁꯝꯅ ꯈꯨꯝꯖꯒꯦ꯫ ꯇꯥꯃꯣ, ꯑꯩꯁꯨ ꯄꯣꯛꯄ ꯈꯔ ꯀꯨꯏꯔꯦ꯫ ꯍꯥ? ꯀꯌꯥꯝ ꯀꯨꯏꯔꯒꯦ? ꯅꯨꯄꯤꯗ ꯆꯍꯤ ꯍꯪꯉꯨꯅꯨ, ꯑꯆꯨꯝꯕ ꯄꯥꯎꯈꯨꯝ ꯐꯪꯉꯣꯏ ꯍꯥꯏꯕꯗꯨꯅꯤ꯫ ꯑꯣ꯫ ꯑꯗꯨꯕꯨ ꯆꯍꯤ 30ꯗꯒꯤ 40 ꯐꯥꯎꯕꯒꯤ ꯃꯅꯨꯡꯗ ꯂꯩꯔꯦ꯫ ꯑꯣ, ꯐꯔꯦꯁꯦ, ꯍꯪꯉꯔꯣꯏ꯫ ꯅꯪꯗꯤ ꯊꯥꯛ ꯌꯥꯝꯅ ꯋꯥꯡꯉꯤꯗ꯫ ꯋꯥꯉꯥꯡ ꯁꯉꯥꯡ, ꯏꯃꯨꯡ ꯃꯅꯨꯡ, ꯅꯨꯄꯥ ꯅꯍꯥꯅ ꯋꯥ ꯂꯥꯟ ꯄꯥꯛ ꯍꯦꯟꯖꯤꯟꯕ ꯉꯝꯃꯝꯃꯣꯏ꯫ ꯉꯝꯗꯕ ꯍꯥꯏꯕꯕꯨ ꯉꯁꯤ ꯐꯥꯎꯕꯗ ꯅꯨꯄꯥ ꯑꯃꯠꯇꯅ ꯑꯩꯉꯣꯟꯗ ꯅꯨꯡꯁꯤꯌꯦꯅ ꯍꯥꯏꯕ ꯉꯝꯗ꯭ꯔꯤꯁꯤꯗꯤ꯫ ꯍꯥ? ꯃꯈꯣꯏ ꯕꯕꯥ, ꯅꯆꯥꯅꯨꯄꯤꯁꯦ ꯀꯝꯗꯧꯁꯤ ꯍꯥꯏꯔꯤꯅꯣ? ꯃꯃꯥ, ꯅꯪꯅ ꯍꯥꯏꯌꯨ, ꯀꯝꯗꯧꯁꯤꯒꯦ? ꯈꯔ ꯐꯕ ꯅꯨꯄꯥ ꯑꯃꯗꯅꯦ, ꯄꯔꯞ ꯄꯔꯞ ꯍꯦꯛ ꯂꯨꯍꯣꯡꯍꯧꯗ꯭ꯔꯕꯗꯤ, ꯑꯩꯗꯤ ꯃꯥꯒ ꯇꯤꯟꯅꯔꯤꯕ ꯄꯥꯔꯤ ꯍꯥꯏꯕꯁꯤꯗ ꯁꯣꯏꯈꯤꯗꯅꯅꯦ꯫ ꯑꯩꯗꯤ ꯅꯨꯄꯥ ꯃꯆꯥꯗꯨ ꯑꯗꯨꯒꯨꯝꯕꯒꯤ ꯋꯥꯈꯜꯒ ꯏꯔꯩ ꯂꯩꯕ ꯃꯥꯟꯗꯦꯗ꯫ ꯑꯗꯨꯒ ꯏꯆꯥ ꯅꯨꯄꯤꯁꯤꯁꯨ ꯑꯗꯨꯛ ꯍꯥꯛꯅ ꯄꯪꯕ, ꯑꯣꯏꯖ ꯑꯣꯏꯊꯛ ꯈꯪꯗꯕ ꯃꯤꯇꯥ ꯅꯠꯇꯦꯗ꯫ ꯑꯁ, ꯊꯥꯖꯕ ꯌꯥꯕ ꯅꯠꯇꯦꯗ ꯃꯣꯏ ꯕꯕꯥ꯫ ꯆꯝꯃꯤ ꯈꯜꯂꯤꯕ ꯅꯨꯄꯥ ꯃꯆꯥ ꯑꯁꯤꯅ ꯅꯣꯡꯃ ꯍꯦꯛ ꯆꯝꯃꯛꯑꯅꯨ꯫ ꯑꯣꯏꯖ ꯑꯣꯏꯊꯛ ꯈꯪꯉꯤ, ꯄꯪꯗꯦ ꯀꯀꯥꯏꯅ ꯍꯥꯏꯔꯤꯕ ꯅꯆꯥꯅꯨꯄꯤꯁꯤ ꯅꯣꯡꯃ ꯀꯔꯤꯅꯣ ꯑꯃ ꯍꯦꯛ ꯈꯜꯂꯛꯑꯣ꯫ ꯅꯠꯇꯦ, ꯀꯩꯗꯧꯔꯨꯒꯅꯣ ꯑꯩꯅ ꯍꯦꯛ ꯈꯜꯂꯛꯑꯣꯕ꯫ ꯄꯥꯝꯕꯤꯗ ꯂꯩꯗ ꯅꯨꯡꯁꯤꯕ ꯃꯥꯟꯅꯩ ꯀꯥꯏꯅ ꯍꯦꯛ ꯈꯟꯖꯜꯂꯛꯑꯣꯅꯦ꯫ ꯇꯧꯕꯕꯨꯗꯤ ꯅꯨꯄꯥ ꯃꯆꯥꯁꯦ ꯑꯗꯨꯛ ꯌꯥꯝꯅ ꯐꯠꯇꯕꯗꯤ ꯃꯥꯟꯗꯦ꯫ ꯁꯦꯝꯕ ꯊꯣꯛꯀꯅꯤ꯫ ꯀꯩꯗꯧꯕꯩ ꯁꯦꯝꯗꯣꯏꯅꯣ ꯃꯣꯏ ꯕꯕꯥ? ꯍꯥꯟꯅ ꯐꯅ ꯂꯩꯕꯗꯨꯗ ꯑꯗꯨꯝ ꯁꯦꯝꯕꯅ ꯐꯠꯇ꯭ꯔꯣ? ꯑꯗꯨꯗ ꯈꯔ ꯍꯦꯟꯅ ꯑꯩꯈꯣꯏꯅ ꯁꯦꯝꯕꯤꯔꯒ ꯂꯣꯏꯔꯦ ꯀꯩꯅꯣ꯫ ꯍꯥꯟꯅꯅ ꯐꯗꯨꯅ ꯂꯩꯕ ꯍꯥꯏꯗꯨꯗ ꯂꯨꯈ꯭ꯔꯕ꯫ ꯃꯤꯒꯤ ꯃꯆꯥ ꯐꯩ ꯐꯩ ꯍꯥꯏꯗꯨ꯫ ꯅꯨꯄꯤ ꯄꯣꯛꯎꯔꯕ ꯃꯃꯥ ꯃꯄꯥ ꯑꯣꯏꯕꯅꯤꯅ ꯑꯩꯈꯣꯏꯅ ꯍꯥꯏꯔꯨꯕꯗꯤ ꯐꯔꯛ ꯇꯥꯗ꯭ꯔꯗꯣ? ꯑꯁ, ꯃꯤ ꯀꯣꯛꯊꯣꯡ ꯑꯃ ꯍꯥꯏꯅꯩꯁꯦ, ꯑꯗꯨ ꯍꯥꯏꯕꯕꯨ ꯀꯩꯗꯧꯋꯦꯒꯦ? ꯑꯗꯨ ꯑꯣꯏꯔꯒ ꯃꯃꯥ ꯅꯪꯅ ꯍꯥꯏꯔꯨꯔꯣꯗꯅ꯫ ꯍꯥꯏꯔꯨꯗꯣꯏꯅꯤ꯫ ꯑꯗꯣ ꯑꯍꯥꯟꯕꯗ ꯃꯣꯏ ꯕꯕꯥꯅ ꯀꯅꯥꯅꯣ ꯏꯃꯥꯟꯅꯕꯒꯤ ꯃꯆꯥꯅꯨꯄꯥ ꯑꯃꯒꯤ ꯍꯥꯏ ꯍꯥꯏꯗꯣ? ꯍꯥꯏꯅꯦ, ꯑꯗꯨꯕꯨꯗꯤ ꯑꯅꯤꯔꯛ ꯁꯨꯔꯦꯅꯦ꯫ ꯑꯗꯨꯗ ꯃꯆꯥꯅꯨꯄꯥꯗꯨ ꯃꯄꯥꯟꯗ ꯊꯕꯛ ꯇꯧꯗꯨꯅ ꯂꯩꯔꯤꯕꯅꯤ꯫ ꯀꯝꯄꯦꯅꯤꯕꯨꯗꯤ ꯈꯔ ꯆꯥꯎꯕ ꯀꯝꯄꯦꯅꯤꯅꯤ ꯍꯥꯏ꯫ ꯀꯔꯤ ꯂꯝꯗꯅꯣ? ꯍꯧꯖꯤꯛꯄꯨꯗꯤ ꯕꯦꯡꯒꯂꯣꯔꯗ ꯂꯩ꯫ ꯑꯗꯨꯕꯨ ꯈꯔ ꯂꯩꯔꯒ ꯗꯦꯜꯂꯤꯗ ꯆꯠꯈꯤꯕ ꯌꯥꯏ, ꯃꯨꯝꯕꯥꯏꯗ ꯆꯠꯈꯤꯕ ꯌꯥꯏ꯫ ꯍꯥ, ꯀꯅꯥꯅ ꯈꯪꯅꯤ? ꯃꯅꯤꯄꯨꯔꯗꯗꯅꯤ ꯂꯥꯛꯑꯣꯏꯗꯕ꯫ ꯑꯩꯗꯤ ꯀꯩꯁꯨ ꯀꯥꯏꯗꯦꯅ ꯈꯜꯂꯤ ꯃꯣꯏ ꯕꯕꯥ꯫ ꯏꯆꯥꯅꯨꯄꯤ ꯑꯃꯗꯨꯁꯨ ꯃꯄꯥꯟꯗ ꯂꯩꯈ꯭ꯔꯦ, ꯁꯤꯃꯁꯨ ꯃꯄꯥꯟꯗ ꯆꯠꯈ꯭ꯔꯣ꯫ ꯅꯠꯇꯦ, ꯀꯔꯤ ꯌꯦꯡꯉꯒ ꯄꯣꯊꯥꯒꯗꯣꯔꯤꯅꯣꯕ? ꯑꯁ, ꯍꯧꯖꯤꯛꯀꯥꯟꯗꯕꯨ꯫ ꯅꯠꯇꯦ, ꯑꯩꯅ ꯍꯥꯏꯕꯗꯤ ꯁ꯭ꯋꯥꯏ ꯑꯅꯛꯄ ꯑꯃꯗ ꯑꯣꯏꯔꯕꯗꯤ ꯐꯩꯗꯅ꯫ ꯑꯗꯨꯕꯨ ꯑꯣꯏꯕ, ꯍꯧꯖꯤꯛꯀꯥꯟꯗꯕꯨ ꯃꯣꯕꯥꯏꯜꯗ ꯃꯤꯀꯨꯞ ꯈꯨꯗꯤꯡꯒꯤ ꯋꯥꯔꯤ ꯁꯥꯟꯅꯕ ꯌꯥꯔꯦ꯫ ꯑꯦꯔꯣꯄ꯭ꯂꯦꯟꯗ ꯉꯥꯏꯍꯥꯛꯇꯗ ꯌꯧꯅꯔꯁꯤꯗꯤ꯫ ꯃꯅꯤꯄꯨꯔꯅꯤ ꯍꯥꯏꯖꯕꯒꯤ ꯋꯥꯅꯤ, ꯂꯝꯗꯥꯡꯕꯨ ꯆꯥꯗ꯭ꯔꯕꯗꯤ ꯐꯔꯛ ꯌꯥꯝ ꯇꯥꯔꯗꯤ꯫ ꯕꯦꯡꯒꯂꯣꯔꯗꯒꯤ ꯃꯥꯅ ꯍꯥꯟꯅ ꯂꯥꯛꯇꯣꯏꯅꯦ ꯃꯣꯏ ꯕꯕꯥ꯫ ꯃꯗꯨ ꯍꯥꯏꯕꯒꯤ ꯋꯥꯅꯤꯗ ꯃꯃꯥ꯫ ꯁꯛ ꯎꯅꯕ ꯑꯅꯛꯄ ꯍꯥꯏꯕꯁꯤꯅ ꯈꯔꯗꯤ ꯃꯐꯩꯗꯅ꯫ ꯑꯅꯛꯄ ꯁ꯭ꯋꯥꯏꯗ ꯐꯤꯕꯝ ꯇꯥꯗꯅ ꯎꯗꯧ ꯁꯔꯨꯛꯄꯨꯗꯤ ꯑꯔꯥꯞꯄꯗ ꯅꯨꯡꯉꯥꯏꯅ ꯂꯩꯖꯔꯨꯁꯅꯨ꯫ ꯃꯈꯣꯏꯗ ꯅꯨꯡꯉꯥꯏꯖꯔꯒ ꯂꯣꯏꯔꯦ ꯃꯣꯏ ꯕꯕꯥ꯫ ꯑꯗꯨ ꯑꯣꯏꯔꯒ ꯂꯝꯁꯨ ꯅꯛꯄ, ꯏꯃꯨꯡ ꯃꯅꯨꯡꯁꯨ ꯅꯨꯡꯉꯥꯏ ꯌꯥꯏꯐꯕꯅ ꯐꯠꯇ꯭ꯔꯣ? ꯍꯥ, ꯑꯗꯨꯒꯨꯝꯕ ꯌꯦꯡꯁꯤꯅꯦ꯫ ꯅꯠꯇꯦ, ꯅꯆꯥꯅꯨꯄꯤ ꯃꯁꯛ ꯊꯤꯕꯁꯨ ꯅꯠꯇꯦ꯫ ꯑꯁ, ꯑꯗꯨ ꯌꯦꯡꯉꯤꯉꯩꯗꯅꯦ ꯆꯍꯤꯁꯤ ꯌꯥꯔꯛꯑꯔꯣꯏ ꯍꯥꯏꯕ꯫ ꯆꯍꯤ 32 ꯆꯪꯁꯤꯜꯂꯛꯑꯦ ꯍꯥꯏꯕꯅꯤ ꯃꯣꯏ ꯕꯕꯥ꯫ ꯑꯦꯔꯥ, ꯍꯧꯖꯤꯛ ꯀꯥꯜꯗꯗꯤ ꯅꯧꯔꯤꯗ꯫ 35, 40 ꯐꯥꯎ ꯌꯥꯏ ꯀꯩꯅꯣ꯫ ꯊꯥꯏꯅ ꯑꯕꯣꯛꯈꯣꯏ ꯃꯇꯝꯗꯕꯨꯗꯤ ꯆꯍꯤ 30, 35 ꯀꯥꯏꯁꯦ ꯃꯁꯨ ꯐꯪꯅꯔꯕ ꯃꯇꯝꯅꯤ꯫ ꯑꯁ, ꯃꯣꯏ ꯕꯕꯥ, ꯀꯥꯟꯅꯗꯦꯁꯦ꯫ ꯕꯦꯡꯒꯂꯣꯔꯗꯒꯤ ꯅꯨꯄꯥ ꯃꯆꯥꯗꯣ ꯋꯥ ꯍꯦꯛꯇ ꯂꯣꯏꯊꯣꯛꯅꯔꯁꯤ꯫ ꯇꯣꯂꯣꯞꯁꯨ ꯆꯥꯎꯔꯝꯃꯅꯤ ꯍꯥꯏꯕꯅꯤ꯫ ꯇꯣꯂꯣꯞꯄꯨꯗꯤ ꯂꯨꯄꯥ 30,000ꯃꯨꯛ ꯐꯪꯉꯤ ꯍꯥꯏꯕ꯭ꯔꯥ? ꯑꯗꯨꯕꯨ ꯂꯪꯐꯩꯅꯤꯅ ꯄꯪꯂꯦꯝ ꯂꯦꯝꯃꯝꯃꯣꯏꯅꯦ꯫ ꯂꯦꯝꯕ ꯂꯦꯝꯗꯕ, ꯃꯤꯒꯤ ꯃꯃꯥꯡꯗ ꯊꯕꯛ ꯑꯃ ꯇꯧꯕ, ꯂꯪꯐꯩꯗ ꯂꯩ ꯀꯀꯥꯏꯁꯦ ꯃꯇꯤꯛ ꯃꯀꯨꯜ ꯂꯩꯕ ꯃꯥꯜꯂꯦ ꯍꯥꯏꯕ꯫ ꯂꯦꯝꯃꯦꯗꯅ, ꯆꯣꯞꯇ꯭ꯔꯦ ꯍꯥꯏꯕ꯫ ꯃꯄꯥꯗꯨꯁꯨ ꯊꯕꯛ ꯑꯃ ꯇꯧꯏ꯫ ꯑꯩꯈꯣꯏꯒꯤ ꯂꯩꯔꯤꯁꯤꯁꯨ ꯃꯈꯣꯏꯒꯤ ꯅꯠꯇ꯭ꯔꯣ ꯃꯣꯏ ꯕꯕꯥ? ꯑꯗꯨꯗꯅꯤꯅꯦꯍꯦ ꯃꯃꯥ, ꯑꯩꯅ ꯋꯥ ꯑꯃ ꯁꯨꯝ ꯇꯨꯃꯤꯟꯅ ꯈꯜꯂꯤꯁꯦ꯫ ꯑꯗꯣ ꯀꯔꯤ ꯈꯜꯂꯤꯅꯣ ꯍꯥꯏꯕꯤꯌꯣꯕ ꯃꯣꯏ ꯕꯕꯥ꯫ ꯄꯥꯔꯤꯒ ꯏꯆꯥꯅꯨꯄꯤꯒꯁꯦ ꯇꯁꯦꯡꯅꯕꯨ ꯅꯨꯡꯁꯤꯔꯕꯗꯤ ꯄꯥꯔꯤꯁꯤ ꯁꯦꯝꯕꯤꯔꯁꯤ ꯀꯩꯗꯧꯋꯦꯒꯦꯅꯦ? ꯍꯥ? ꯈꯪꯗꯦꯗ꯫ ꯀꯔꯕꯥꯔ ꯑꯃ ꯁꯤꯟꯕꯤꯁꯤ, ꯇꯧꯕ ꯌꯥꯕ ꯌꯥꯝ ꯂꯩꯌꯦꯕ꯫ ꯈꯪꯗꯦꯗ꯫ ꯃꯈꯣꯏ ꯑꯅꯤ ꯅꯨꯡꯁꯤꯅꯕꯕꯨꯗꯤ ꯃꯥꯟꯗꯦꯗ꯫ ꯑꯗꯨꯕꯨꯅꯦ ꯃꯣꯏ ꯕꯕꯥ, ꯉꯥꯏ ꯁꯦꯟ ꯑꯣꯏꯕꯗ ꯂꯦꯝꯕ ꯏꯃꯨꯡ ꯃꯅꯨꯡ ꯍꯥꯏꯕ ꯑꯃꯁꯨ ꯂꯩꯕꯅꯤ꯫ ꯅꯨꯄꯥ ꯃꯆꯥꯗꯣ ꯀꯩꯗꯧꯔꯤ? ꯀꯩꯁꯨ ꯇꯧꯗꯦ꯫ ꯑꯍꯜ ꯂꯃꯟ ꯄꯨ ꯄꯥꯡ ꯁꯨꯔꯤꯕ꯭ꯔꯥ? ꯃꯄꯥ ꯂꯩꯇ꯭ꯔꯦ, ꯃꯃꯥ ꯂꯨꯈ꯭ꯔꯥꯕꯤ ꯑꯃꯒ꯫ ꯑꯗꯨꯒ ꯃꯣꯏ ꯕꯕꯥꯅ ꯍꯥꯏꯔꯤꯕ ꯃꯤꯁꯛꯇꯨꯒ ꯌꯦꯡꯅꯔꯨꯔꯒꯗꯤ ꯃꯩꯇꯥꯟꯒ ꯁꯅꯥꯒꯅꯤ ꯍꯥꯏꯕꯅꯤ꯫ ꯃꯃꯥ ꯏꯕꯦꯝꯃ, ꯅꯪꯅꯦ ꯍꯧꯖꯤꯛ ꯍꯧꯖꯤꯛꯀꯤ ꯑꯔꯪ ꯑꯔꯥꯛ ꯃꯀꯨ ꯐꯖꯕꯗ ꯇꯥꯎꯕꯒꯨꯝ ꯇꯧꯏꯀꯣ꯫ ꯑꯣꯟꯊꯣꯛꯄꯅꯤꯗꯀꯣ ꯃꯣꯏ ꯕꯕꯥ꯫ ꯃꯁꯤꯅꯤꯅꯦ ꯃꯌꯥꯝꯅ ꯆꯠꯅꯔꯤꯕꯁꯦ꯫ ꯀꯥꯟꯅꯗꯦ, ꯀꯥꯟꯅꯗꯦ꯫ ꯑꯩꯈꯣꯏ ꯑꯅꯤ ꯌꯦꯠꯅꯗꯅ ꯊꯕꯛꯁꯦ ꯈꯔ ꯊꯨꯅ ꯄꯥꯡꯊꯣꯛꯅꯕ ꯇꯧꯁꯤ ꯃꯣꯏ ꯕꯕꯥ꯫ ꯔꯤꯇꯨ, ꯀꯩꯗꯧꯔꯦ? ꯊꯋꯥꯏ ꯅꯨꯡꯉꯥꯏꯇꯅ ꯎꯏꯗ꯫ ꯀꯩꯁꯨ ꯇꯧꯗꯦ꯫ ꯀꯩꯁꯨ ꯇꯧꯗꯕ? ꯀꯩꯅꯣꯝꯃ, ꯍꯥꯏꯗꯤ, ꯋꯥꯈꯜꯒꯤ ꯅꯨꯡꯉꯥꯏꯇꯕ ꯃꯥꯜꯂꯦ ꯅꯪꯗꯣ꯫ ꯉꯥꯏꯈꯣ, ꯏꯃꯥ ꯍꯣꯏ ꯕꯕꯥ ꯍꯣꯏꯅ ꯑꯩꯒ ꯇꯤꯟꯅꯅꯨꯅ ꯍꯥꯏꯕ꯭ꯔꯥ? ꯍꯥꯏꯗꯦꯗ꯫ ꯍꯥꯏꯗꯕ? ꯑꯗꯨꯗꯒꯤ ꯍꯦꯟꯅ ꯀꯟꯕ ꯋꯥꯐꯝ ꯑꯃ ꯂꯥꯏꯕꯛꯁꯤꯗ ꯇꯝꯂꯔꯦ꯫ ꯍꯥ? ꯀꯔꯤ ꯋꯥꯐꯝ? ꯇꯥꯃꯣ, ꯑꯩꯈꯣꯏꯅꯤ ꯑꯁꯨꯝꯅ ꯀꯨꯏꯅ ꯇꯤꯟꯅꯧ ꯍꯥꯏꯅ ꯇꯝꯗ꯭ꯔ ꯃꯥꯜꯂꯦ꯫ ꯔꯤꯇꯨ, ꯀꯩꯗꯧꯔꯒꯦ ꯅꯪ ꯍꯥꯏꯗꯨꯕꯣ? ꯑꯩ ꯂꯨꯍꯣꯡꯉꯣ ꯍꯥꯏꯅ ꯏꯃꯥ ꯕꯕꯥꯅ ꯀꯟꯅ ꯍꯥꯏꯔꯦ꯫ ꯀꯔꯤꯕ? ꯑꯣ, ꯀꯔꯤ ꯂꯝꯗꯅꯣ? ꯈꯨꯔꯥꯏꯗꯅꯤ꯫ ꯈꯨꯔꯥꯏꯗ? ꯅꯨꯄꯥꯗꯨ ꯀꯔꯤ ꯊꯕꯛ ꯇꯧꯏ? ꯂꯥꯡꯕꯩꯗ ꯀꯝꯄꯦꯅꯤ ꯑꯆꯧꯕ ꯑꯃꯗ ꯊꯕꯛ ꯇꯧꯏ ꯍꯥꯏ꯫ ꯑꯣ, ꯑꯗꯨꯗꯤ ꯌꯥꯝ ꯐꯩꯅ꯫ ꯍꯣꯏ, ꯑꯇꯥꯕ ꯃꯈꯩꯅ ꯐꯩ ꯍꯥꯏꯕ ꯌꯥꯏ꯫ ꯑꯗꯨꯕꯨ ꯑꯩ ꯄꯥꯝꯗꯦ꯫ ꯉꯥꯏꯈꯣ, ꯑꯩꯅ ꯇꯥꯔꯒ ꯍꯥꯏꯕꯒꯤ ꯋꯥ ꯅꯠꯇꯦ꯫ ꯏꯃꯥ ꯍꯣꯏ, ꯕꯕꯥ ꯍꯣꯏꯅꯁꯨ ꯐꯩ ꯍꯥꯏꯗꯅ ꯁꯤꯜꯂꯤꯕꯅꯤ꯫ ꯍꯣꯏ, ꯑꯗꯨꯃꯛ ꯑꯣꯏꯗꯨꯅꯁꯨ ꯑꯩ ꯂꯨꯍꯣꯡꯅꯤꯡꯗꯦ꯫ ꯀꯔꯤꯒꯤꯅꯣ? ꯈꯪꯗꯦ, ꯁꯨꯡꯍꯣꯡ ꯍꯣꯡꯅꯤꯡꯗꯦ꯫ ꯐꯔꯦꯁꯦ, ꯁꯦ, ꯑꯩ ꯀꯩꯅꯣꯝ ꯍꯪꯒꯦꯕ꯫ ꯅꯪꯒꯤ ꯀꯅꯥꯒꯨꯝꯕ ꯑꯃꯒ ꯂꯩꯕ꯭ꯔꯥ? ꯔꯤꯇꯨ, ꯑꯩꯅ ꯍꯪꯉꯤꯁꯦ ꯈꯨꯝꯃꯣꯕ꯫ ꯅꯪꯅꯦ, ꯅꯪꯒꯤ ꯅꯨꯡꯁꯤꯅꯕ ꯂꯩꯔꯗꯤꯅꯦ, ꯁꯦꯡꯅ ꯑꯩꯉꯣꯟꯗ ꯍꯥꯏꯗꯣꯛꯑꯣ꯫ ꯁꯦ, ꯍꯥꯏꯌꯣꯕ ꯔꯤꯇꯨ, ꯁꯦ꯫ ꯑꯁ, ꯀꯞꯀꯅꯨ ꯍꯥꯏꯕꯅꯤ, ꯑꯗꯨꯃꯥꯏꯅ ꯀꯞꯀꯅꯣꯕ꯫ ꯑꯍꯜ ꯂꯃꯟꯅ ꯁꯤꯜꯂꯤꯗꯣ ꯅꯪꯒꯤ ꯐꯅꯅꯕꯅꯤ꯫ ꯐꯔꯦꯁꯦ, ꯑꯗꯨ ꯌꯧꯅ ꯌꯥꯅꯤꯡꯗ꯭ꯔꯒꯅꯦ, ꯅꯪꯒꯤ ꯀꯅꯥꯒꯨꯝꯕ ꯑꯃ ꯂꯩꯔꯒꯅꯅꯦ, ꯅꯪ ꯅꯨꯄꯥꯗꯨꯗ ꯆꯦꯟꯈ꯭ꯔꯣ꯫ ꯀꯩꯅꯣ, ꯑꯩꯁꯨ ꯑꯉꯝꯕ ꯃꯇꯦꯡ ꯄꯥꯡꯒꯦ꯫ ꯃꯇꯦꯡ ꯄꯥꯡꯕꯤꯕ ꯉꯝꯒꯗ꯭ꯔꯥ? ꯑꯩꯒꯤ ꯃꯥꯏꯀꯩꯗꯒꯤ ꯉꯝꯒꯗꯕ ꯃꯈꯩꯗꯣ, ꯉꯝꯐꯝ ꯊꯣꯛꯄꯁꯤꯡꯗꯣ ꯑꯗꯨ ꯉꯝꯕ ꯇꯥꯕꯅꯤ꯫ ꯀꯅꯥꯅꯣ ꯍꯥꯏꯌꯣꯕꯁꯦ? ꯑꯩꯅ ꯅꯨꯡꯁꯤꯖꯕꯅꯤ꯫ ꯃꯥꯅꯗꯤ ꯈꯪꯕꯤꯕ ꯅꯠꯇ꯭ꯔꯤ꯫ ꯑꯦ, ꯀꯩꯅꯣ ꯅꯪ ꯍꯥꯏꯗꯨꯗꯤ? ꯑꯩꯅ ꯌꯥꯝꯅ ꯅꯨꯡꯁꯤ꯫ ꯃꯥꯒ ꯑꯣꯏꯔꯕꯗꯤ ꯑꯩ ꯂꯨꯍꯣꯡꯕ ꯌꯥꯏ꯫ ꯑꯣ, ꯑꯗꯨꯗꯤ ꯍꯥꯏꯌꯨ꯫ ꯅꯨꯄꯥꯗꯣ ꯀꯅꯥꯅꯣ? ꯔꯤꯇꯨ, ꯅꯪꯅ ꯍꯥꯏꯔꯤꯁꯤꯕꯨ? ꯃꯥꯅ ꯈꯪꯗ꯭ꯔꯤ ꯍꯥꯏꯕꯅꯤꯅ, ꯍꯥꯏꯔꯨꯔꯒ ꯑꯃꯨꯛ ꯃꯥꯅ ꯌꯥꯔꯛꯇꯕ ꯍꯥꯏꯕ ꯑꯃꯁꯨ ꯂꯩꯕꯅꯤꯅ꯫ ꯑꯗꯨꯗꯅꯦ ꯑꯩꯅ ꯃꯥꯕꯨ ꯑꯍꯥꯟꯕ ꯁꯛꯈꯪꯅꯕ ꯅꯨꯃꯤꯠꯇꯒꯤ ꯅꯨꯡꯁꯤꯈ꯭ꯔꯒ, ꯉꯁꯤ ꯐꯥꯎꯕ ꯊꯃꯣꯏꯗ ꯐꯨꯝꯗꯨꯅ ꯊꯝꯃꯒ ꯅꯨꯡꯁꯤꯕꯒꯤ ꯏꯪꯒꯤꯠ ꯑꯃꯠꯇ ꯎꯠꯈꯤꯗ꯭ꯔꯦꯕ꯫ ꯑꯁ, ꯅꯪꯒꯤ ꯋꯥꯗꯨꯗꯤ ꯐꯔꯛ ꯈꯔꯗꯤ ꯇꯥꯗ꯭ꯔꯗꯣ? ꯉꯥꯏꯈꯣ, ꯅꯪ ꯃꯍꯥꯛꯇꯨ ꯅꯨꯡꯗꯤ ꯌꯥꯝ ꯅꯨꯡꯁꯤꯕ꯭ꯔꯥ? ꯌꯥꯝ ꯅꯨꯡꯁꯤ꯫ ꯅꯨꯡꯁꯤꯕ? ꯃꯇꯦꯡ ꯄꯥꯡꯕꯤꯕ ꯉꯝꯅꯤ ꯍꯥꯏꯈꯤꯕꯗ ꯉꯝꯕꯤꯔꯔꯣꯏꯗ꯭ꯔꯥ? ꯉꯝꯕ ꯇꯥꯕꯅꯤ꯫ ꯃꯥꯅ ꯌꯥꯔꯛꯄ ꯌꯥꯔꯛꯇꯕ ꯍꯥꯏꯗꯨꯗꯤ ꯃꯥꯒꯤ ꯃꯈꯥ ꯄꯣꯜꯂꯤ꯫ ꯑꯁ, ꯅꯪꯒꯤ ꯐꯤꯕꯝꯁꯤ ꯑꯩ ꯃꯉꯣꯟꯗ ꯃꯌꯦꯛ ꯁꯦꯡꯅ ꯋꯥꯔꯤ ꯂꯤꯔꯒꯦ꯫ ꯅꯨꯄꯥꯗꯨ ꯀꯅꯥꯅꯣ? ꯇꯥꯃꯣꯒ ꯇꯤꯟꯅꯔꯛꯄ ꯆꯍꯤ ꯍꯦꯟꯖꯤꯜꯂꯛꯂꯦ꯫ ꯈꯔ ꯈꯪꯕ, ꯆꯤꯡꯅꯕ ꯑꯃꯠꯇ ꯂꯩꯕꯤꯗ꯭ꯔꯥ? ꯍꯥ? ꯑꯩꯅ ꯈꯪꯕ? ꯂꯩꯇꯦ꯫ ꯔꯤꯇꯨ, ꯁꯦꯡꯅ ꯍꯦꯛꯇ ꯍꯥꯏꯌꯣꯕꯁꯦ꯫ ꯀꯅꯥꯅꯣ? ꯅꯤꯡꯁꯤꯡꯕ ꯉꯝꯕꯤꯕ꯭ꯔꯥ ꯌꯦꯡꯕꯤꯌꯨ꯫ ꯍꯤꯌꯥꯡꯒꯩꯒꯤ ꯊꯥꯃꯩꯒꯤ ꯐꯖꯔꯕ ꯅꯨꯃꯤꯗꯥꯡ ꯋꯥꯏꯔꯝ ꯑꯃꯗ BT ꯄꯥꯔꯛꯇ ꯂꯩꯒꯤ ꯃꯦꯂꯥ ꯑꯃꯗ ꯑꯍꯥꯟꯕ ꯊꯦꯡꯅꯈꯤꯕꯅꯤ꯫ ꯍꯥ? ꯅꯣꯡꯉꯥꯜꯂꯒ ꯑꯩꯅ ꯄꯥꯝꯖꯕ ꯍꯩꯖꯨꯒꯥꯛꯀꯤ ꯐꯖꯔꯕ ꯕꯣꯟꯁꯥꯏ ꯄꯥꯝꯕꯤ ꯑꯃ ꯇꯝꯕꯤꯔꯛꯈꯤ꯫ ꯄꯨꯟꯁꯤꯗ ꯀꯜꯂꯛꯄ ꯃꯤꯍꯧꯕ ꯂꯩꯇꯕ, ꯑꯁꯥꯎꯔꯝ ꯄꯥꯝꯗꯕ, ꯌꯥꯝꯅ ꯆꯝꯖꯕ ꯅꯨꯄꯥꯅꯤ꯫ ꯔꯤꯇꯨ꯫ ꯅꯤꯡꯁꯤꯡꯕ ꯉꯝꯕꯤꯕ꯭ꯔꯥ? ꯃꯥꯒ ꯑꯣꯏꯔꯕꯗꯤ ꯑꯩ ꯂꯨꯍꯣꯡꯕ ꯉꯝꯒꯅꯤ꯫ ꯔꯤꯇꯨ, ꯑꯩꯁꯨ ꯅꯪꯕꯨ ꯌꯥꯝ ꯅꯨꯡꯁꯤ꯫ ꯇꯥꯃꯣ꯫ ꯅꯪꯒ ꯅꯛꯅꯅꯤꯡꯉꯤ, ꯅꯪꯒ ꯇꯤꯟꯅꯅꯤꯡꯉꯤ꯫ ꯑꯗꯨꯅꯕꯨ ꯅꯨꯃꯤꯠꯇꯨꯗ ꯑꯩꯅ ꯅꯪꯉꯣꯟꯗ ꯋꯥ ꯉꯥꯡꯕ ꯍꯧꯈꯤꯕꯅꯤ꯫ ꯑꯗꯨꯅꯕꯨ ꯑꯩꯅ ꯅꯈꯣꯏꯗ ꯅꯣꯡꯉꯥꯟꯕꯒ ꯂꯥꯛꯈꯤꯕꯅꯤ꯫ ꯑꯗꯨꯗꯅꯤ ꯑꯩꯅꯁꯨ ꯃꯑꯣꯟ ꯃꯑꯣꯟ ꯈꯟꯗꯨꯅ ꯇꯞꯅ ꯇꯞꯅ ꯅꯨꯡꯁꯤꯈꯤꯕ꯫ ꯉꯁꯤꯗꯤ ꯌꯥꯝ ꯅꯨꯡꯁꯤꯔꯦ꯫ ꯑꯗꯨꯅꯕꯨ ꯅꯨꯄꯤ ꯑꯣꯏꯕꯤꯒꯤ ꯏꯀꯥꯏ ꯏꯀꯦ ꯇꯨꯡꯑꯣꯏꯅꯔꯝꯂꯒ ꯅꯨꯄꯤ ꯃꯆꯥ ꯂꯥꯏꯕꯛ ꯌꯦꯡꯉꯤꯕꯅꯤ꯫ ꯑꯗꯨꯕꯨ ꯅꯪꯒꯤ ꯊꯥꯛ, ꯑꯍꯜ ꯂꯃꯟꯒꯤ ꯊꯥꯛ ꯈꯪꯕꯒ ꯑꯩ ꯈꯨꯗꯛꯇ ꯋꯥꯔꯦꯞ ꯂꯧꯈꯤ꯫ ꯏꯇꯤꯛ ꯏꯄꯥ ꯅꯠꯇꯦ, ꯃꯁꯤꯒꯨꯝꯕ ꯋꯥꯈꯜ ꯈꯟꯕ ꯍꯧꯅꯗꯦ꯫ ꯆꯝꯅ ꯈꯟꯗꯣꯛꯀꯦ ꯍꯥꯏꯗꯨꯅ ꯈꯟꯈꯤ꯫ ꯑꯗꯨꯕꯨ ꯔꯤꯇꯨ, ꯑꯩꯁꯨ ꯆꯝꯕ ꯉꯝꯗꯦ꯫ ꯅꯣꯡꯃ ꯅꯤꯅꯤꯗꯪ ꯎꯗꯕꯗ ꯑꯩ ꯅꯅꯥꯛꯇ ꯍꯦꯛꯇ ꯂꯥꯛꯈꯤꯕꯗꯨꯅꯤ꯫ ꯑꯩꯁꯨ ꯂꯥꯛꯈꯤꯕꯗꯨꯅꯤ꯫ ꯔꯤꯇꯨ꯫ ꯐꯔꯦ, ꯅꯪꯅ ꯑꯩꯕꯨ ꯅꯨꯡꯁꯤꯕ ꯃꯥꯜꯂꯝꯗ꯭ꯔꯒ ꯑꯩꯕꯨ ꯅꯨꯡꯁꯤꯕꯤꯔꯝꯃꯦ꯫ ꯅꯪꯅꯁꯨ ꯑꯩꯕꯨ ꯅꯨꯡꯁꯤꯕꯤꯕ ꯃꯥꯟꯗ꯭ꯔꯒ ꯑꯩꯕꯨ ꯅꯨꯡꯁꯤꯕꯤꯔꯝꯃꯦ꯫ ꯂꯨꯍꯣꯡꯕꯒꯤ ꯃꯇꯝꯗꯤ ꯂꯦꯞꯄꯦ ꯍꯥꯏ꯫ ꯀꯩꯗꯧꯁꯤꯒꯦ? ꯃꯇꯦꯡ ꯄꯥꯡꯕꯤꯅꯤ ꯍꯥꯏꯈꯤꯕꯗ ꯑꯇꯣꯞꯄ ꯃꯤ ꯑꯣꯏꯔꯕꯗꯤ ꯃꯁꯥꯅ ꯌꯥꯕ ꯌꯥꯗꯕ꯫ ꯇꯥꯃꯣ ꯏꯁꯥꯅꯦ, ꯋꯥꯔꯦꯞ ꯂꯧꯕꯤꯔꯣ꯫ ꯂꯧꯕꯤꯕ ꯉꯝꯕꯤꯔꯣꯏꯗ꯭ꯔꯥ? ꯅꯣꯡꯃ ꯅꯤꯅꯤꯁꯤꯗꯪ ꯈꯟꯈꯤꯒꯦ꯫ ꯑꯩꯗꯤ ꯅꯨꯡꯁꯤꯕꯅ ꯊꯨꯝꯍꯠꯈꯤꯕꯅ ꯑꯀꯤꯕ ꯑꯃꯠꯇ ꯂꯩꯇꯦ꯫ ꯈꯪꯉꯤ, ꯑꯩ ꯈꯪꯉꯤ꯫ ꯇꯥꯃꯣꯅ ꯑꯩꯕꯨ ꯇꯁꯦꯡꯅ ꯅꯨꯡꯁꯤꯕ ꯅꯠꯇꯕꯅ ꯑꯀꯤꯕ, ꯆꯤꯡꯅꯕꯅ ꯄꯤꯛ ꯊꯜꯂꯦ꯫ ꯑꯗꯨꯅ ꯈꯟꯖꯥꯟꯅꯕꯅꯦ, ꯑꯗꯨꯅ ꯈꯟꯈꯤꯒꯦ ꯍꯥꯏꯕꯅꯦ꯫ ꯔꯤꯇꯨ, ꯑꯗꯨ ꯅꯠꯇꯦ ꯍꯥꯏꯕꯅꯦ꯫ ꯅꯪꯁꯨ ꯈꯜꯂꯨꯅꯦ꯫ ꯅꯪ ꯂꯨꯍꯣꯡꯒꯗꯧꯔꯦ꯫ ꯃꯇꯝ ꯂꯦꯞꯄꯦ꯫ ꯑꯗꯨꯒ ꯅꯪꯅ ꯑꯩꯉꯣꯟꯗ ꯑꯃꯨꯛ ꯆꯦꯟꯕ ꯍꯥꯏꯕꯁꯦ ꯏꯃꯥ ꯕꯕꯥꯅ ꯅꯨꯡꯉꯥꯏꯔꯣꯏꯗꯧꯕ, ꯅꯨꯄꯥ ꯃꯌꯨꯝꯒꯤ ꯃꯃꯥꯡꯗ ꯏꯀꯥꯏꯒꯗꯕ, ꯑꯗꯨꯒꯤ ꯃꯊꯛꯇ ꯅꯨꯄꯥꯗꯨꯅ ꯏꯀꯥꯏꯒꯗꯕ꯫ ꯅꯪ ꯑꯃꯨꯛꯇ ꯈꯟꯊꯧ꯫ ꯂꯣꯏꯅ ꯈꯜꯂꯒ ꯑꯀꯤꯕ ꯂꯩꯇ꯭ꯔꯦ ꯍꯥꯏꯔꯤꯕꯅꯤ꯫ ꯈꯪꯉꯤ ꯇꯥꯃꯣ, ꯅꯪ ꯑꯩ ꯅꯨꯡꯁꯤꯗꯦ꯫ ꯅꯨꯡꯁꯤꯔꯕꯁꯨ ꯅꯪ ꯄꯥꯡꯗꯕ ꯃꯤꯅꯦ꯫ ꯐꯔꯦ, ꯑꯩ ꯌꯥꯔꯦ ꯔꯤꯇꯨ, ꯑꯩ ꯌꯥꯔꯦ꯫ ꯑꯩ ꯄꯥꯡꯗꯦ꯫ ꯑꯗꯨꯕꯨ ꯑꯩ ꯑꯃꯗꯤ ꯍꯥꯏꯒꯦ꯫ ꯍꯥꯏꯌꯨ꯫ ꯑꯍꯜ ꯂꯃꯟꯒꯤ ꯑꯄꯥꯝꯕꯗꯣ, ꯃꯗꯨ ꯊꯨꯡꯅꯅꯕ, ꯃꯍꯩ ꯃꯍꯩ ꯏꯀꯥꯏꯕꯁꯨ ꯐꯅꯅꯕ, ꯋꯥꯊꯣꯛꯁꯨ ꯑꯣꯏꯗꯅꯕ ꯅꯪ ꯂꯨꯍꯣꯡꯈꯣ꯫ ꯇꯥꯃꯣ꯫ ꯅꯪ ꯂꯨꯍꯣꯡꯈꯣ꯫ ꯇꯥꯃꯣ꯫ ꯔꯤꯇꯨ, ꯅꯪ ꯂꯨꯍꯣꯡꯈꯣ꯫ ꯔꯤꯇꯨ, ꯃꯁꯤ ꯑꯩꯅ ꯂꯧꯔꯕ ꯋꯥꯔꯦꯞꯅꯤ꯫ ꯑꯩ ꯅꯪꯕꯨ ꯆꯦꯟꯕꯁꯨ ꯉꯝꯃꯣꯏ, ꯂꯧꯕꯁꯨ ꯉꯝꯃꯣꯏ, ꯂꯨꯍꯣꯡꯕꯁꯨ ꯉꯝꯃꯣꯏ꯫ ꯑꯩ ꯅꯪꯕꯨ ꯄꯥꯝꯗ꯭ꯔꯦ꯫ ꯑꯩ ꯅꯪꯕꯨ ꯅꯨꯡꯁꯤꯗ꯭ꯔꯦ꯫ ꯅꯪ ꯆꯠꯈ꯭ꯔꯣ ꯔꯤꯇꯨ, ꯅꯪ ꯑꯩꯒꯤ ꯅꯥꯛꯇꯒꯤ ꯆꯠꯈ꯭ꯔꯣ꯫ ꯑꯣ, ꯔꯤꯇꯨ, ꯅꯪ ꯆꯠꯂꯕ꯭ꯔꯥ? ꯑꯩꯒꯤ ꯑꯁꯦꯝꯕ ꯀꯜꯂꯕ ꯊꯃꯣꯏꯗꯒꯤ ꯊꯣꯛꯂꯛꯄ ꯋꯥꯍꯩꯁꯤꯡꯗꯨꯅ ꯅꯪ ꯈꯥꯡꯕ ꯉꯝꯗꯅ ꯏꯅꯥꯛꯇꯒꯤ ꯆꯠꯈ꯭ꯔꯕ꯭ꯔꯥ, ꯔꯤꯇꯨ? ꯅꯪꯕꯨ ꯅꯨꯡꯁꯤꯈꯤꯕꯗꯤ ꯑꯁꯦꯡꯕꯅꯤ, ꯔꯤꯇꯨ꯫ ꯑꯩꯅ ꯁꯦꯝꯖꯔꯛꯈꯤꯕ ꯂꯩꯔꯥꯡ ꯆꯥꯔ, ꯕꯣꯟꯁꯥꯏ ꯄꯥꯝꯕꯤ, ꯃꯁꯤꯗ ꯊꯝꯈꯤꯕ ꯅꯨꯡꯁꯤꯕ ꯑꯗꯨꯒꯨꯝꯅ ꯅꯪꯕꯨꯁꯨ ꯅꯨꯡꯁꯤꯈꯤꯕꯅꯤ, ꯔꯤꯇꯨ꯫ ꯑꯗꯨꯕꯨ ꯑꯩꯒꯤ ꯑꯣꯏꯔꯤꯕ ꯐꯤꯕꯝ ꯑꯁꯤꯅ ꯅꯪꯕꯨ ꯂꯧꯁꯤꯟꯕ ꯉꯝꯈꯤꯗꯦ꯫ ꯅꯪ ꯑꯩꯕꯨ ꯋꯥꯔꯧꯒꯅꯨꯀꯣ, ꯔꯤꯇꯨ꯫ ꯑꯩꯒꯤꯗꯤ ꯅꯪꯅ ꯆꯠꯈ꯭ꯔꯕꯁꯨ ꯑꯩꯅ ꯆꯍꯤ ꯀꯌꯥ ꯆꯪꯅ ꯁꯦꯝꯒꯠꯆꯔꯛꯄ ꯕꯣꯟꯁꯥꯏ ꯄꯥꯝꯕꯤꯁꯤꯡ ꯑꯁꯤꯅ ꯑꯩꯒꯤ ꯅꯥꯛꯇ ꯂꯩꯒꯅꯤ꯫ ꯑꯩꯒꯤ ꯅꯥꯛꯇ ꯂꯦꯡꯗꯅ ꯂꯩꯒꯅꯨ꯫ ꯅꯪ ꯆꯠꯂꯣꯀꯣ꯫ ꯁꯨꯝ ꯈꯟꯕꯗ, ꯏꯕꯨꯡꯉꯣ, ꯕꯣꯟꯁꯥꯏ ꯄꯥꯝꯕꯤꯁꯤ ꯅꯪꯒꯤꯗ ꯊꯝꯕꯅ ꯐꯔꯅꯤ ꯍꯥꯏꯅꯔꯦ꯫ ꯕꯕꯥ꯫ ꯑꯩꯈꯣꯏꯒꯤꯗ ꯌꯦꯡꯕꯤꯅꯕ ꯃꯤ ꯑꯃꯠꯇ ꯍꯦꯛ ꯂꯩꯇꯦ꯫ ꯃꯈꯣꯏ ꯕꯕꯥ ꯑꯃꯅꯦ, ꯒꯝꯂꯥꯗ ꯂꯩ ꯊꯥꯕꯁꯤ ꯁꯥꯎꯈ꯭ꯔ ꯄꯣꯠꯅꯤ꯫ ꯀꯩꯁꯨ ꯀꯥꯏꯗꯦ꯫ ꯑꯩ ꯍꯣꯠꯅꯖꯒꯦ꯫ ꯌꯥꯅꯤ ꯕꯕꯥ, ꯊꯝꯕꯤꯌꯨ꯫ ꯑꯗꯨꯒ ꯃꯈꯣꯏꯒꯤ ꯅꯨꯄꯥ ꯃꯌꯨꯝ ꯐꯪꯉꯤ, ꯂꯝ ꯄꯤꯛꯈ꯭ꯔꯕ꯫ ꯃꯩꯇꯩ ꯋꯥꯍꯩꯗ ꯍꯥꯏꯔꯒ ꯈꯨꯖꯤꯜ ꯃꯃꯥꯏꯃꯨꯛꯇ ꯍꯥꯏꯗꯨꯅꯤ ꯏꯕꯨꯡꯉꯣ꯫ ꯑꯗꯨꯒꯤꯁꯨ ꯃꯊꯛꯇ ꯂꯩ ꯃꯄꯨꯗꯣ, ꯃꯥꯁꯨ ꯃꯤꯔꯩꯕꯥꯛꯇ ꯆꯠꯈꯤꯗꯧꯔꯤꯕ꯫ ꯃꯥꯅ ꯊꯋꯥꯏ ꯌꯥꯎꯖꯩ ꯍꯥꯏꯕꯗꯨ ꯃꯉꯥꯏꯗꯣ ꯀꯪꯗꯅ ꯃꯥꯡꯒꯅꯤ ꯍꯥꯏꯖꯔꯤꯕ꯫ ꯃꯌꯥꯝ ꯆꯥ ꯐꯥꯟꯁꯤ꯫ ꯑꯉꯥꯡꯕ ꯑꯣꯏꯅ ꯍꯦꯛꯇ ꯇꯧꯖꯔꯦ꯫ ꯏꯕꯦꯝꯃ, ꯅꯪꯅ ꯌꯦꯜꯂꯨꯅꯦꯍꯦ꯫ ꯒꯥꯔꯤ ꯗ꯭ꯔꯥꯏꯚꯔꯗꯨꯁꯨ ꯑꯃ ꯄꯤꯔꯨꯆꯣ꯫ ꯑꯩ ꯄꯤꯔꯨꯒꯦ꯫ ꯆꯤꯅꯤꯒ ꯌꯥꯔꯕ꯭ꯔꯥ ꯑꯃꯨꯛꯇ ꯌꯦꯡꯕꯤꯌꯨꯕ꯫ ꯊꯨꯝꯃꯦ, ꯊꯨꯝꯃꯦ꯫ ꯍꯥꯎꯔꯦ ꯍꯥꯏꯗꯨꯅꯤ꯫ ꯅꯪꯒꯤꯗꯨꯁꯨ ꯁ꯭ꯋꯥꯏꯗ ꯍꯦꯛꯇ ꯊꯝꯃꯁꯤꯁꯦ꯫ ꯑꯩ ꯀꯣꯟꯅ ꯁꯦꯝꯖꯔꯒꯦ꯫ ꯑꯩꯅ ꯁꯤꯗ ꯄꯨꯔꯛꯏꯁꯦ ꯄꯨꯟꯁꯤ ꯆꯨꯞꯄ ꯁꯤꯗ ꯂꯦꯡꯗꯅ ꯂꯩꯅꯕꯅꯤ꯫ ꯑꯩ ꯚꯥꯞ ꯇꯥꯏ꯫ ꯔꯤꯇꯨ, ꯑꯩ ꯀꯩꯅꯣꯝ ꯍꯥꯏꯒꯦ꯫ ꯀꯩꯅꯣ? ꯆꯪꯁꯤꯜꯂꯛꯎꯅꯦ꯫ ꯅꯪꯅꯦ, ꯃꯇꯥꯡ ꯑꯃꯗ ꯍꯜꯂꯛꯑꯣ꯫ ꯑꯩ ꯅꯪꯕꯨ ꯃꯧ ꯑꯣꯏꯔꯁꯨ ꯂꯧꯒꯦꯕ꯫ ꯑꯩ ꯊꯨꯅ ꯍꯜꯂꯛꯀꯅꯤꯀꯣ꯫ ꯑꯗꯨꯒ ꯃꯧ ꯂꯧꯕ ꯉꯝꯃꯣꯏꯀ ꯍꯥꯏꯔꯗꯤ ꯑꯩꯗꯤ ꯇꯥꯃꯣꯈꯣꯏꯒꯤ ꯏꯪꯈꯣꯜꯁꯤꯗ ꯁꯤꯗꯧꯅꯤ꯫ ꯑꯁ, ꯍꯟꯗ ꯍꯜꯂꯛꯑꯣ ꯍꯥꯏꯕꯅꯤ꯫ ꯅꯍꯥꯟꯗꯒꯤ ꯑꯩꯈꯣꯏ ꯑꯅꯤꯒꯤ ꯑꯣꯏꯕ ꯃꯪꯂꯥꯟ ꯀꯌꯥꯅꯤ ꯑꯩꯅ ꯃꯪꯉꯤꯕ꯫ ꯑꯩ ꯅꯪꯕꯨ ꯈꯧꯔꯥꯡꯅ ꯉꯥꯏꯔꯝꯗꯣꯏꯅꯤꯀꯣ꯫ ꯑꯆꯥ, ꯑꯆꯥ꯫ ꯏꯕꯨꯡꯉꯣ꯫ ꯏꯃꯥ꯫ ꯅꯠꯇꯦ, ꯅꯪꯕꯨ ꯀꯔꯤꯅꯣ ꯇꯧꯔꯤꯁꯤꯕꯣ? ꯍꯥ? ꯏꯃꯥꯗꯤ ꯒ꯭ꯌꯥꯟꯕꯨ ꯃꯥꯡꯉꯛꯏꯅꯦ꯫ ꯅꯠꯇꯦ, ꯎꯪ ꯎꯪꯗꯅ ꯍꯦꯛ ꯐꯝꯃꯗꯅ꯫ ꯏꯃꯥꯒꯤ ꯄꯩꯁꯥ ꯍꯥꯏꯗꯨꯔꯥ? ꯍꯣꯏ, ꯄꯩꯁꯥꯁꯨ ꯄꯩꯁꯥꯅꯤ꯫ ꯂꯩ ꯒꯝꯂꯥ ꯃꯌꯥꯝꯗꯨꯅ ꯅꯪꯒꯤ ꯐꯥꯎꯕ ꯁꯦꯟꯅꯕ ꯉꯝꯗ꯭ꯔꯤꯉꯩ, ꯀꯗꯥꯏꯗꯩꯅꯣ ꯃꯤꯒꯤ ꯃꯆꯥꯗꯨꯒꯤ ꯃꯌꯥꯝ ꯑꯃꯃꯨꯛ ꯅꯪꯅ ꯁꯦꯟꯅꯍꯧꯔꯦ? ꯅꯠꯇꯦ, ꯃꯤꯒꯤ ꯃꯆꯥꯅꯨꯄꯤ ꯑꯗꯨꯅ ꯑꯥꯗ ꯃꯌꯨꯝ ꯄꯥꯟꯕꯅꯤ ꯍꯥꯏꯗꯨꯅ ꯏꯔꯦꯟ ꯆꯠꯈ꯭ꯔꯦ꯫ ꯅꯪꯕꯨ ꯄꯪꯉꯤꯕꯔꯥ, ꯁꯤꯡꯉꯤꯕꯔꯥ, ꯉꯥꯎꯔꯤꯕ꯭ꯔꯣ? ꯍꯥ? ꯃꯤꯔꯥꯟ ꯈꯥꯡ ꯉꯝꯗ꯭ꯔꯒ ꯀꯩꯅꯣ ꯇꯧꯋꯦ ꯑꯗꯨꯅꯤ ꯅꯪ ꯇꯧꯔꯤꯁꯦ꯫ ꯌꯥꯔꯦ, ꯌꯥꯔꯦ, ꯏꯃꯥ ꯏꯕꯦꯝꯃ, ꯌꯥꯔꯦ꯫ ꯑꯩꯁꯦ ꯄꯪꯉꯤꯅꯦ, ꯉꯥꯎꯔꯤꯅꯦ꯫ ꯅꯪꯅ ꯄꯪꯉꯤꯉꯩꯗꯅꯦ ꯏꯃꯥꯗꯤ ꯂꯣꯏꯔꯦ꯫ ꯅꯣꯡꯃꯒꯤ ꯁꯦꯠꯅ ꯆꯥꯅꯕꯒꯤꯕꯨ ꯍꯣꯠꯅꯒꯗ꯭ꯔꯥ? ꯃꯤꯒꯤ ꯄꯣꯠꯌꯦꯡ ꯆꯥꯌꯦꯡ ꯃꯌꯥꯝꯒꯤ꯫ ꯑꯗꯨꯏꯁꯨ ꯃꯊꯛꯇ ꯉꯁꯤꯃꯛ ꯅꯅꯥꯅ ꯇꯥꯔꯕ ꯅꯃꯤꯠꯅ ꯎꯔꯕ ꯅꯠꯇ꯭ꯔꯣ? ꯍꯥ? ꯃꯤꯒꯤ 6000 ꯊꯧꯔꯝꯃꯤꯕꯗꯣ꯫ ꯏꯃꯥꯅ ꯀꯌꯥꯅꯣ ꯄꯨꯔꯨꯏ ꯍꯥꯏꯁꯦ? ꯍꯣꯏ, ꯑꯗꯨꯕꯨꯗꯤ꯫ ꯀꯌꯥꯅꯣꯕ? ꯂꯨꯄꯥ 3000ꯗꯅꯤꯅꯦ ꯄꯨꯔꯨꯕꯕꯨꯗꯤ꯫ ꯃꯊꯪ ꯃꯊꯪ ꯁꯦꯟꯗꯣꯏꯅꯦ, ꯁꯦꯂꯦꯞꯅꯦ, ꯇꯔꯨꯛ ꯌꯧꯈ꯭ꯔꯤꯕꯁꯤꯅꯤ꯫ ꯑꯩꯁꯨ ꯏꯃꯥꯗ ꯃꯗꯨꯒꯤ ꯁꯦꯟꯗꯣꯏꯅꯤ ꯍꯥꯏꯗꯅ ꯂꯨꯄꯥ 2000ꯗꯤ ꯄꯤꯈ꯭ꯔꯦꯗ꯫ ꯍꯣꯏ, ꯑꯗꯨꯁꯨ ꯄꯤꯈ꯭ꯔꯕꯅꯦ꯫ ꯃꯇꯝꯗꯣ ꯀꯨꯏꯔꯕꯅꯤꯅꯅꯦ, ꯉꯥꯡꯅꯔꯨꯗꯨꯅ ꯀꯩꯗꯧꯔꯨꯅꯤ? ꯄꯩꯁꯥ ꯄꯨꯔꯨꯕ ꯑꯩꯈꯣꯏꯅ ꯂꯥꯜꯂꯕꯅꯤ꯫ ꯅꯪꯅꯦ, ꯊꯧꯔꯦꯝ ꯋꯥꯏꯔꯦꯝ ꯑꯣꯏꯗ ꯄꯥꯗꯕ ꯇꯧꯗꯨꯅꯅꯦ ꯂꯩꯔꯅꯨꯀꯣ꯫ ꯄꯩꯁꯥ ꯇꯥꯟꯅꯕ, ꯌꯨꯝ ꯀꯩ ꯄꯥꯟꯅꯕ ꯍꯣꯠꯅꯧꯀꯣ꯫ ꯏꯃꯥꯅ ꯍꯧꯖꯤꯛ ꯄꯥꯝꯃꯤ ꯄꯩꯁꯥꯁꯤ ꯀꯌꯥꯅꯣ? ꯅꯠꯇꯦ, ꯀꯌꯥꯅꯣꯕ? ꯏꯁ, ꯄꯤ ꯉꯝꯗꯧꯅꯒ꯫ ꯀꯌꯥꯅꯣ ꯍꯥꯏꯗ ꯍꯥꯏꯌꯣ, ꯀꯌꯥꯅꯣꯕꯁꯦ? ꯀꯗꯥꯏꯗꯩ ꯄꯤꯒꯦ ꯍꯥꯏꯔꯤꯕꯅꯣ? ꯍꯥ? ꯀꯅꯥꯗꯩ ꯄꯨꯔꯨꯗꯣꯏꯅꯣ ꯃꯤ? ꯑꯁ, ꯏꯃꯥ, ꯅꯨꯡꯉꯥꯏꯈꯤꯗ꯭ꯔꯦ ꯅꯪꯁꯤꯗꯤ꯫ ꯍꯥꯏꯗ ꯍꯥꯏꯌꯣꯕ, ꯀꯌꯥꯅꯣꯕ? ꯑꯦ, ꯑꯗꯨꯏꯗꯤꯅꯦ, ꯉꯁꯥꯏ ꯊꯧꯔꯝꯕ ꯁꯅꯥꯍꯟꯕꯤꯒꯤ 6000ꯗꯨꯃꯅꯦ, ꯑꯗꯨꯒ ꯄꯣꯠꯌꯦꯡ ꯈꯔꯒ ꯂꯩꯔꯤ, 1000ꯃꯨꯛꯀ꯫ ꯑꯣ, ꯑꯗꯨꯏꯗꯤ ꯄꯨꯟꯅ ꯏꯃꯥꯒꯤꯁꯤ ꯇꯔꯦꯠꯅꯤꯅꯦ꯫ ꯍꯣꯏ, ꯍꯣꯏ, ꯑꯗꯨꯗ ꯄꯤꯕꯤꯌꯨ꯫ ꯏꯃꯥꯅꯦ, ꯄꯩꯁꯥꯁꯤ ꯍꯦꯛ ꯁꯤꯡꯈꯤꯕꯗ ꯃꯉꯥꯛꯅꯔꯝꯕꯗꯒꯤꯅꯦ ꯍꯧꯗꯣꯛꯄꯤꯔꯛꯄꯒ ꯅꯨꯡꯉꯥꯏꯕ ꯆꯞ ꯃꯥꯟꯅꯔꯅꯤ꯫ ꯑꯗꯨꯒ ꯅꯪꯒꯤꯅꯦ, ꯊꯧꯔꯦꯝꯁꯤꯒꯅꯦ ꯈꯤꯠꯇꯣꯛꯑꯣ꯫ ꯄꯩꯁꯥ ꯇꯥꯅꯕ ꯈꯜꯂꯣꯃꯤ ꯅꯪꯕꯨ꯫ ꯏꯃꯥ, ꯏꯃꯥꯅ ꯆꯤꯜꯂꯤꯕ, ꯄꯥꯝꯃꯤꯕ ꯄꯩꯁꯥꯗꯣ, ꯁꯦ, ꯁꯦ, ꯁꯤ ꯌꯦꯡꯉꯨꯁꯦ꯫ ꯁꯤ ꯒꯝꯂꯥ ꯃꯆꯥꯁꯤꯒꯤꯅꯦ, ꯃꯃꯜ ꯌꯧꯄꯣꯟꯇꯦ꯫ ꯀꯣ? ꯏꯃꯥꯗ ꯑꯗꯨꯗꯒꯤ ꯍꯦꯟꯅ ꯄꯤꯔꯅꯤ꯫ ꯏꯃꯥ ꯀꯩꯗꯧꯁꯤꯒꯦ? ꯑꯗꯨꯃ ꯈꯟꯖꯔꯣ ꯏꯃꯥꯅ꯫ ꯑꯦ, ꯑꯣꯏꯗ꯭ꯔ ꯀꯣꯊꯥ꯫ ꯂꯨꯄꯥ 7000 ꯈꯛꯇ ꯏꯔꯥꯏ ꯐꯥꯎ ꯃꯅꯨꯡꯗ ꯄꯤꯕꯤꯌꯨ꯫ ꯄꯤꯒꯦ꯫ ꯁꯣꯏꯗꯅ ꯄꯤꯒꯦ ꯍꯥꯏꯁꯤꯅꯤꯀꯣ ꯏꯃꯥ꯫ ꯏꯕꯨꯡꯉꯣꯒꯤ ꯑꯩꯅ ꯂꯧꯕ ꯂꯩꯒꯤ ꯃꯁꯤꯡ ꯄꯔꯦꯡꯁꯤꯗ ꯂꯩꯔꯦ꯫ ꯍꯣꯏ꯫ ꯑꯗꯨꯒ ꯕꯣꯟꯁꯥꯏꯒꯤꯅ ꯁꯤꯗ ꯂꯩꯔꯦ꯫ ꯎꯔꯩꯒꯤꯅꯁꯦ ꯇꯣꯉꯥꯟ ꯇꯣꯉꯥꯟꯅ ꯏꯔꯦ꯫ ꯑꯣ꯫ ꯊꯝꯃꯤꯕꯁꯤꯒ ꯏꯔꯤꯕꯁꯤꯒ ꯃꯁꯤꯡ ꯆꯨꯝꯅꯕ꯭ꯔꯥ ꯑꯃꯨꯛꯇꯪ ꯊꯤꯕꯤꯌꯨꯗꯅ꯫ ꯑꯩꯅ ꯊꯤꯖꯔꯦ꯫ ꯉꯁꯤꯒꯤ ꯋꯥ ꯅꯠꯇꯦ꯫ ꯑꯌꯥꯝꯕ ꯃꯇꯝꯗ ꯊꯤꯗꯨꯅꯗ ꯂꯩꯔꯕꯅꯤ꯫ ꯇꯥꯃꯣꯅ ꯏꯕꯤꯔꯤꯕ ꯃꯁꯤꯡꯁꯤꯡꯁꯤ ꯌꯦꯡꯉꯒ, ꯑꯩꯒꯤ ꯂꯩꯍꯧꯔꯤꯁꯤꯡꯁꯤꯒ ꯌꯦꯡꯉꯒ ꯑꯗꯨꯝ ꯌꯥꯔꯦ, ꯆꯨꯝꯅꯔꯦ꯫ ꯆꯨꯝꯅꯔꯦ, ꯌꯥꯕꯤꯔꯦꯀꯣ? ꯍꯣꯏ, ꯌꯥꯖꯔꯦ꯫ ꯑꯗꯨꯗꯤ ꯄꯩꯁꯥꯁꯤ ꯑꯃꯨꯛꯇꯪ ꯇꯤꯟꯁꯤꯟꯕꯤꯔꯣ꯫ ꯑꯩꯅ ꯇꯤꯟꯁꯤꯜꯂꯝꯃꯤꯕꯁꯤꯗꯤ ꯀꯥꯜꯀꯨꯂꯦꯇꯔꯗꯅꯤꯗꯣ꯫ ꯇꯥꯃꯣ, ꯆꯨꯝꯃꯝꯃꯅꯤꯌꯦ, ꯀꯥꯜꯀꯨꯂꯦꯇꯔꯗ ꯇꯤꯟꯁꯤꯟꯕꯅꯤꯅ꯫ ꯑꯗꯨꯗ ꯆꯤꯠꯊꯕ ꯍꯥꯏꯕ ꯑꯃꯗꯤ ꯂꯩꯗꯅ? ꯆꯤꯠꯊꯔꯝꯃꯔꯣꯏꯗ ꯇꯥꯃꯣ, ꯌꯥꯖꯔꯦ꯫ ꯄꯨꯟꯅ ꯇꯥꯔꯤꯕꯁꯦ ꯂꯨꯄꯥ 2,22,300 ꯇꯥꯔꯦ꯫ ꯑꯗꯨ ꯂꯣꯏꯅ ꯂꯧꯕꯤꯒꯗ꯭ꯔꯥ? ꯀꯌꯥꯝ ꯌꯦꯡꯕꯤꯗꯧꯔꯤ? ꯇꯥꯃꯣꯅ ꯀꯌꯥ ꯄꯤꯕꯤꯔꯝꯒꯗꯒꯦ? ꯌꯥꯔꯦꯅꯦ꯫ ꯑꯗꯨ ꯏꯕꯨꯡꯉꯣꯅ ꯍꯥꯏꯌꯨꯅꯦ꯫ ꯇꯥꯃꯣꯅ ꯈꯔ ꯌꯦꯡꯉꯒ ꯑꯗꯨꯝ ꯄꯤꯕꯤꯌꯨ꯫ 2,15,000 ꯄꯤꯖꯔꯒꯦ꯫ ꯑꯁ, ꯇꯥꯃꯣ, ꯌꯥꯝꯃꯟꯈ꯭ꯔꯦ꯫ ꯌꯥꯔꯦ꯫ ꯂꯥꯈ 2 ꯍꯥꯏꯔꯝꯗꯧꯕꯨ꯫ ꯑꯗꯨꯁꯨ ꯌꯥꯏꯌꯦ꯫ ꯍꯦꯔꯥ, ꯐꯥꯒꯤ ꯇꯧꯅꯤꯗ꯫ ꯏꯕꯨꯡꯉꯣꯅ ꯋꯥꯖꯔꯛꯄ, ꯃꯥꯡꯉꯛꯄ ꯃꯇꯝ ꯑꯩ ꯂꯣꯏꯅ ꯈꯪꯉꯤꯗ꯫ ꯑꯩꯅ ꯄꯩꯁꯥ ꯌꯥꯝꯅ ꯄꯥꯏꯕ ꯑꯣꯏꯔꯝꯂꯕꯗꯤ ꯂꯥꯈ 2.5 ꯄꯤꯔꯝꯒꯗꯕꯅꯤ꯫ ꯑꯇꯩꯁꯤꯗꯤ ꯌꯣꯜꯂꯔꯣꯏꯗ꯭ꯔꯥ? ꯇꯥꯃꯣ, ꯌꯣꯟꯖꯔꯔꯣꯏ꯫ ꯁꯣꯝꯒꯤꯁꯤꯅ ꯃꯤ ꯑꯃꯒꯤ ꯁꯔꯨꯛꯅꯤ꯫ ꯑꯗꯨꯒ ꯑꯁꯤꯒꯤ ꯑꯩꯒꯤ ꯈꯔꯁꯤ ꯑꯍꯥꯟꯕ ꯑꯩꯒ ꯍꯧꯗꯣꯛꯃꯤꯟꯅꯔꯛꯄ ꯑꯣꯏꯕꯅꯤꯅ ꯅꯨꯡꯁꯤꯔꯕ, ꯊꯝꯕꯤꯔꯒꯦꯅ ꯈꯜꯂꯤ꯫ ꯃꯁꯤꯒꯤ ꯕꯣꯔꯣꯏ ꯄꯥꯝꯕꯤꯁꯦ ꯏꯕꯨꯡꯉꯣꯅ ꯂꯧꯅꯤꯡꯕ ꯀꯌꯥꯅꯣ ꯍꯥꯏꯕꯤꯌꯨ꯫ 15,000ꯗꯤ ꯑꯩ ꯄꯤꯅꯤꯡꯉꯤ꯫ ꯃꯁꯤꯃꯇꯪꯒ ꯄꯤꯕꯤꯔꯕꯗꯤ꯫ ꯇꯥꯃꯣ, ꯑꯩ ꯃꯇꯝ ꯈꯔꯗꯪꯗꯤ ꯈꯟꯈꯤꯒꯦ꯫ ꯑꯗꯨ ꯌꯣꯟ ꯇꯥꯔꯗꯤ ꯑꯇꯩꯗ ꯄꯤꯕꯤꯈꯤꯅꯨꯀꯣ꯫ ꯍꯣꯏ꯫ ꯑꯩꯉꯣꯟꯗ ꯄꯥꯎ ꯍꯦꯛꯇ ꯆꯦꯟꯕꯤꯔꯛꯎ꯫ ꯑꯩꯒꯤ ꯀꯥꯔꯗꯁꯤꯗ ꯂꯩꯔꯦ꯫ ꯑꯗꯨꯒ ꯁꯦ, ꯄꯩꯁꯥꯁꯦ ꯆꯨꯝꯕ꯭ꯔꯥ ꯑꯃꯨꯛꯇꯪ ꯌꯦꯡꯕꯤꯌꯨ꯫ ꯇꯥꯃꯣꯅ ꯑꯅꯤꯔꯛ ꯊꯤꯕꯤꯔꯗꯨꯗꯤ ꯆꯨꯝꯃꯝꯃꯅꯤꯗ꯫ ꯆꯨꯝꯃꯝꯃꯅꯤꯗ ꯍꯥꯏ꯫ ꯃꯤꯁꯦ ꯊꯥꯖꯈ꯭ꯔꯕꯣꯏꯗ꯫ ꯋꯥꯠꯄꯗꯤ ꯐꯩ, ꯍꯦꯟꯕ꯭ꯔꯥ ꯌꯦꯡꯕꯤꯌꯨ ꯍꯥꯏꯕꯅꯦ꯫ ꯇꯥꯃꯣꯅ ꯑꯀꯣꯟꯕ ꯊꯤꯕꯗꯣ, ꯑꯗꯨꯗ ꯑꯩꯁꯨ ꯊꯤꯖꯍꯧꯔꯦ꯫ ꯆꯨꯝꯃꯦ꯫ ꯒꯥꯔꯤꯗ ꯍꯥꯞꯀꯠꯄ ꯑꯩꯁꯨ ꯌꯥꯎꯖꯒꯦ, ꯇꯥꯃꯣ꯫ ꯃꯍꯥꯖꯣꯟꯅ ꯀꯔꯤꯒꯤ ꯌꯥꯎꯗꯣꯏꯅꯣ? ꯑꯩꯒꯤ ꯑꯉꯥꯡ ꯃꯌꯥꯝ ꯂꯥꯛꯑꯅꯤ꯫ ꯇꯦꯂꯤꯐꯣꯟ ꯇꯧꯈ꯭ꯔꯕꯅꯤꯅꯦ꯫ ꯑꯣ꯫ ꯍꯩꯃꯥ, ꯄꯂꯦꯝ ꯏꯃꯥ ꯂꯥꯛꯑꯦꯗꯅ꯫ ꯀꯔꯤ ꯑꯆꯥꯄꯣꯠꯅꯣ ꯌꯥꯎꯔꯛꯏꯗꯨꯕꯣ? ꯈꯦꯆ꯭ꯔꯤ ꯇꯧꯔꯝꯃꯤ꯫ ꯁꯦ, ꯁꯦ, ꯆꯥꯔꯣ ꯁꯦ꯫ ꯄꯩꯁꯥ ꯆꯪꯕ ꯇꯜꯕꯨꯗꯤ ꯄꯩꯁꯥ ꯆꯪꯗꯕ ꯈꯦꯆ꯭ꯔꯤꯅ ꯍꯥꯎꯏꯗ꯫ ꯅꯪꯅꯅꯦ, ꯅꯨꯡꯊꯤꯟ ꯄꯤꯅꯤ ꯍꯥꯏꯗꯅ ꯄꯣꯌꯦꯡ ꯂꯨꯄꯥ 100ꯅꯦ, ꯅꯨꯡꯁꯤꯔꯩꯗꯒꯤꯅꯦ ꯂꯥꯛꯎꯔꯤꯅꯤ꯫ ꯏꯃꯥ, ꯁꯦ, ꯐꯛꯇꯅꯦ, ꯐꯖꯅ ꯑꯃꯨꯛꯇ ꯐꯝꯃꯨꯁꯦ꯫ ꯁꯦꯕ, ꯑꯃꯨꯛꯇ ꯐꯝꯃꯣ꯫ ꯐꯝꯃꯣꯕ ꯁꯦ꯫ ꯄꯩꯁꯥ ꯄꯤꯅꯤ ꯍꯥꯏꯔꯗꯤ ꯐꯝꯒꯦ꯫ ꯁꯦ꯫ ꯏꯃꯥꯒꯤꯅꯦ, 7000ꯇꯣ ꯑꯃꯨꯛꯇ ꯄꯤꯒꯦꯕ꯫ 7000ꯇ ꯅꯠꯇꯦ꯫ ꯍꯥ? 100 ꯑꯃꯒ ꯍꯥꯞꯄꯛꯀꯗꯧꯅꯤ, ꯍꯧꯖꯤꯛ ꯄꯨꯔꯨꯕ꯫ ꯏꯃꯥ, ꯁꯦ꯫ ꯁꯦ꯫ ꯀꯌꯥꯅꯣ ꯁꯤꯕꯣ? ꯏꯁ, ꯑꯁꯨꯛ ꯌꯥꯝꯕ ꯄꯩꯁꯥꯗꯤ ꯅꯠꯇꯦ꯫ ꯀꯌꯥꯅꯣ? ꯊꯤꯌꯣꯕ, ꯄꯥꯈꯠꯀꯅꯨ, ꯊꯤꯌꯣꯕ ꯑꯃꯨꯛꯇ꯫ ꯊꯤꯕ ꯉꯝꯃꯣꯏ꯫ ꯀꯌꯥ ꯍꯥꯏꯗꯨꯅꯣ ꯁꯤꯕꯣ? ꯍꯥꯏꯒꯦꯁꯦ, ꯍꯥꯏꯒꯦꯁꯦ, ꯑꯃꯨꯛꯇ ꯚꯥꯞ ꯇꯥꯎꯕ ꯁꯦ꯫ 2,15,000꯫ ꯂꯥꯈ? ꯏꯁ, ꯏꯃꯥꯗꯤ 30,000-40,000 ꯐꯥꯎꯕ ꯑꯃꯨꯛꯇ ꯎꯖꯕ ꯐꯪꯖꯗ꯭ꯔꯤ꯫ ꯅꯠꯇꯦ, ꯅꯪꯒꯤ ꯒꯝꯂꯥꯁꯤꯡꯗꯣ ꯌꯣꯜꯂꯨꯕꯗ ꯐꯪꯉꯤꯔꯥ? ꯁꯣꯏꯔꯦ, ꯏꯃꯥ꯫ ꯍꯥꯏꯔꯤꯗꯨ ꯁꯣꯏꯔꯦꯕ꯫ ꯒꯝꯂꯥ ꯍꯥꯏꯅꯣ, ꯊꯧꯔꯦꯝ, ꯋꯥꯔꯦꯝ, ꯊꯧ ꯂꯩꯇꯅ ꯊꯧ ꯊꯤꯕ ꯍꯥꯏꯌꯣꯕ꯫ ꯏꯃꯥꯕꯨ ꯃꯪꯂꯅꯦ? ꯑꯗꯨꯗꯤ ꯒꯝꯂꯥ ꯑꯃꯨꯛ ꯂꯩꯔꯒꯅꯦ, ꯍꯥ? ꯏꯪꯈꯣꯜ ꯊꯨꯡꯅ ꯁꯦꯝꯂꯁꯤ꯫ ꯏꯃꯥꯁꯨ ꯌꯥꯎꯔꯒꯦ꯫ ꯏꯃꯥ, ꯊꯧꯔꯦꯝ ꯋꯥꯔꯦꯝꯅꯤꯗ꯫ ꯍꯥ? ꯍꯥꯏ, ꯏꯃꯥ, ꯏꯃꯨꯡ ꯄꯨꯁꯤꯜꯂ ꯆꯪꯉꯨꯔꯁꯤ꯫ ꯁꯤꯅꯦꯕ꯫ ꯍꯣꯏ꯫ ꯁꯤ꯫ ꯍꯣꯏꯅꯦ, ꯍꯣꯏꯅꯦ꯫ ꯃꯤ ꯂꯥꯛꯑ ꯃꯥꯜꯂꯦꯕ꯫ ꯍꯣꯏ, ꯆꯨꯝꯃꯤꯅꯦ꯫ ꯏꯆꯥꯅ ꯌꯨꯝꯁꯤꯗꯒꯤ ꯆꯠꯈꯤꯕꯁꯤ ꯊꯥ 4 ꯍꯥꯏꯖꯤꯟꯈ꯭ꯔꯦ꯫ ꯈꯪꯍꯧꯗꯦ꯫ ꯏꯆꯥꯅ ꯂꯩꯔꯝꯕꯒꯤ ꯑꯍꯥꯡꯕꯁꯦ ꯃꯦꯟꯈꯠꯄ ꯉꯝꯃꯔꯣꯏꯀꯣ꯫ ꯃꯣꯏ ꯕꯕꯥ, ꯏ ꯄꯥꯎꯁꯨ ꯑꯃꯠꯇ ꯐꯥꯎꯈꯤꯗ꯭ꯔꯦ꯫ ꯃꯈꯣꯏꯅꯁꯨ ꯊꯥꯔꯛꯈꯤꯗ꯭ꯔꯦ꯫ ꯑꯩꯈꯣꯏꯅ ꯇꯧꯏ, ꯐꯪꯗ꯭ꯔꯦ꯫ ꯀꯔꯤ ꯇꯧꯈ꯭ꯔꯕꯅꯣ ꯑꯩꯈꯣꯏ ꯕꯕꯥ? ꯑꯗꯣ ꯑꯁꯣꯝꯗꯒꯤ ꯈꯔ ꯑꯃꯨꯛꯇ ꯍꯪꯕꯤꯔꯨꯒꯦꯔꯥ? ꯀꯔꯤꯒꯤ ꯍꯣꯡꯒꯗꯧꯔꯤꯕꯅꯣꯅꯦ? ꯅꯨꯡꯉꯥꯏꯇꯕ ꯐꯠꯇꯕ ꯑꯣꯏꯔꯕꯗꯤ ꯃꯈꯣꯏꯅꯔꯥ ꯃꯈꯣꯏꯔꯣꯝꯗꯒꯤꯔꯥ ꯍꯥꯏꯔꯛꯀꯗꯕꯅꯤ꯫ ꯆꯨꯝꯅ ꯃꯁꯛꯇꯨ ꯎꯗ꯭ꯔꯕꯁꯨ ꯈꯣꯟꯖꯦꯜꯗꯨ ꯇꯥꯅꯤꯡꯉꯤ ꯍꯥꯏꯕꯒꯤ ꯋꯥꯅꯤꯗ꯫ ꯃꯈꯣꯏꯕꯨ ꯉꯥꯎꯕ꯭ꯔꯥ ꯀꯩꯅꯣ? ꯃꯈꯣꯏꯒꯤ ꯐꯣꯟꯗꯣ ꯅꯍꯥꯟ ꯃꯈꯩ ꯑꯌꯨꯛ ꯅꯨꯃꯤꯗꯥꯡ ꯇꯧꯔꯝꯕ ꯑꯗꯨꯃꯥꯏꯅ ꯅꯠꯇ꯭ꯔꯕꯁꯨ ꯅꯤꯅꯤ ꯍꯨꯝꯅꯤ ꯍꯞꯇꯥ ꯑꯃꯒꯤ ꯃꯅꯨꯡꯗ ꯑꯃꯨꯛꯇꯪ ꯇꯧꯔꯛꯄꯗꯤ ꯌꯥꯏ ꯍꯥꯏꯕꯅꯤ꯫ ꯅꯪꯕꯨ ꯅꯍꯥꯟꯈꯩꯗꯤ ꯏꯅꯛ ꯅꯛꯏ, ꯅꯨꯡꯇꯤꯒꯤ ꯄꯥꯎ ꯐꯥꯎꯅꯕ ꯌꯥꯏ ꯍꯥꯏꯈꯤꯗꯥꯏꯅꯦ? ꯁꯤ ꯉꯥꯛꯇꯅꯤꯅꯦꯍꯦ ꯃꯤꯑꯣꯏꯕ꯫ ꯅꯛꯅꯕꯒꯤ ꯃꯔꯝꯗꯨ ꯂꯩꯔꯛꯇ꯭ꯔꯕꯗꯤ ꯇꯞꯅ ꯇꯞꯅ ꯁꯨꯝ ꯊꯥꯞꯅꯈꯤꯕ꯫ ꯑꯗꯨꯅ ꯃꯤ ꯑꯇꯩꯒꯤ ꯋꯥꯅꯤꯗꯅ, ꯃꯥꯗꯤ ꯏꯆꯥꯅꯤꯗꯅ꯫ ꯍꯣꯏ, ꯃꯥꯅ ꯏꯆꯥꯅꯤꯅ ꯈꯔ ꯁꯥꯡꯅ ꯅꯨꯡꯁꯤꯕ, ꯀꯥꯎꯕ ꯇꯞꯄꯒꯤ ꯆꯥꯡꯒꯤ ꯋꯥꯅꯤ꯫ ꯃꯥꯁꯨ ꯃꯤꯅꯤꯗꯅ꯫ ꯔꯤꯇꯨ, ꯅꯪꯅ ꯆꯠꯈꯤꯕꯗꯨ ꯕꯁꯟꯇ ꯔꯤꯇꯨꯒꯤ ꯐꯖꯔꯕ ꯅꯨꯃꯤꯠ ꯑꯃꯗꯅꯤ꯫ ꯅꯪꯅ ꯑꯔꯣꯏꯕ ꯂꯥꯛꯂꯝꯕ, ꯏꯅꯥꯛꯇ ꯐꯝꯗꯨꯅ ꯀꯞꯂꯝꯕꯗꯣ, ꯅꯤꯡꯊꯝ ꯀꯥꯂꯦꯟ ꯁꯤꯟꯅꯕꯒꯤ ꯑꯁꯤꯒꯨꯝꯕ ꯃꯦꯡꯂꯕ ꯅꯨꯃꯤꯠ ꯑꯃꯗꯅꯤ꯫ ꯅꯨꯃꯤꯠꯇꯨ ꯇꯥꯔꯝꯗꯥꯏ ꯅꯨꯃꯤꯠ ꯉꯥꯡꯕ ꯍꯧꯔꯛꯈꯤꯕ ꯃꯇꯝꯅꯤ꯫ ꯉꯁꯤ ꯕꯁꯟꯇ ꯂꯣꯏꯔꯝꯗꯥꯏꯒꯤ ꯅꯨꯃꯤꯠꯀꯤ ꯑꯔꯪꯕ ꯃꯉꯥꯜ ꯃꯁꯦꯛ ꯑꯃꯠꯇ ꯌꯥꯎꯕꯤꯗꯅ ꯉꯥꯛꯁꯪ ꯉꯥꯡꯅ ꯃꯤꯠ ꯏꯪꯅ ꯌꯦꯡꯕ ꯉꯝꯅ ꯊꯣꯛꯂꯤ꯫ ꯔꯤꯇꯨ, ꯅꯪꯅ ꯃꯊꯪ ꯃꯊꯪ ꯍꯧꯈꯤꯗꯨꯅ ꯕꯁꯟꯇ ꯑꯃꯨꯛ ꯂꯥꯛꯇꯨꯅ ꯑꯃꯨꯛ ꯍꯟꯒꯗꯧꯔꯦ꯫ ꯀꯥꯂꯦꯟ ꯔꯤꯇꯨꯗ ꯕꯁꯟꯇꯅ ꯍꯟꯒꯗꯕꯒꯤ ꯁꯦꯝ ꯁꯥꯔꯛꯂꯦ꯫ ꯀꯥꯂꯦꯟꯅ ꯃꯥꯒꯤ ꯁꯤꯟꯊꯥ ꯑꯃꯨꯛ ꯂꯧꯍꯧꯒꯗꯕꯒꯤ ꯁꯦꯝ ꯁꯥꯕ ꯍꯧꯔꯛꯂꯦ꯫ ꯅꯪꯅ ꯈꯣꯏꯔꯥꯡꯖꯔꯝꯕ ꯈꯣꯡꯅꯥꯡ ꯄꯥꯝꯕꯤ ꯄꯤꯛꯂꯕꯁꯨ ꯄꯤꯛꯅ ꯃꯈꯣꯡ ꯏꯁꯪ ꯀꯥꯔꯛꯂꯦ꯫ ꯃꯔꯥꯅ ꯃꯥꯂꯦꯝ ꯁꯣꯛꯀꯗꯧꯕꯒꯤ ꯃꯁꯥꯗ ꯃꯔꯥ ꯆꯣꯡꯕ ꯍꯧꯔꯛꯂꯦ꯫ ꯑꯃꯨꯛ ꯁꯥꯠꯈ꯭ꯔꯦ, ꯑꯃꯨꯛ ꯀꯦꯟꯈ꯭ꯔꯦ, ꯉꯁꯤ ꯑꯃꯨꯛ ꯅꯧꯅ꯫ ꯍꯩ, ꯍꯩ꯫ ꯑꯣ, ꯔꯤꯇꯨ ꯅꯠꯇ꯭ꯔ ꯂꯥꯛꯏꯁꯤꯕꯣ? ꯀꯥꯔꯗꯒꯤ ꯀꯨꯝꯊꯔꯛꯂꯤꯕꯁꯤꯕꯨ ꯔꯤꯇꯨ ꯅꯠꯇ꯭ꯔꯅꯦ? ꯍꯩ, ꯊꯃꯣꯏ, ꯅꯪꯅ ꯀꯔꯤꯒꯤ ꯃꯤꯍꯨꯟ ꯀꯟꯈꯠꯂꯛꯂꯤꯕ? ꯑꯣ, ꯑꯩꯅ ꯋꯥ ꯉꯥꯡꯕꯗ ꯅꯈꯣꯏꯒꯤ ꯃꯑꯣꯡ ꯈꯪꯍꯟꯒꯅꯨꯀꯣ꯫ ꯇꯥꯃꯣ, ꯀꯝꯗꯧꯔꯤ? ꯇꯥꯃꯣ ꯄꯥꯔꯤ꯫ ꯑꯣ꯫ ꯑꯩꯅ ꯍꯦꯛ ꯍꯦꯛ ꯍꯥꯏꯕꯗꯣ, ꯃꯥꯅ ꯀꯔꯤ ꯍꯥꯏꯅꯤ? ꯈꯪꯖꯔꯦ꯫ ꯑꯩꯈꯣꯏ ꯔꯤꯇꯨꯅꯥꯗ ꯋꯥꯔꯤ ꯇꯧꯗꯨꯅꯇ ꯂꯩ꯫ ꯊꯕꯛ ꯈꯔ ꯀꯣꯝꯕꯗ ꯁꯣꯝꯒꯤ ꯂꯩꯁꯨ ꯕꯣꯟꯁꯥꯏꯒꯤ ꯋꯥꯔꯤ ꯁꯥꯟꯅꯕꯅ ꯄꯣꯊꯥꯕ ꯑꯣꯏꯔꯦ꯫ ꯇꯥꯃꯣ, ꯀꯝꯗꯧꯔꯤꯒꯦ? ꯀꯔꯤ ꯍꯥꯏꯅꯤ? ꯃꯤ ꯂꯣꯏꯅꯃꯛꯅ ꯍꯥꯏꯅꯕ ꯅꯨꯡꯉꯥꯏꯖꯔꯤꯅ ꯍꯥꯏꯇꯥꯏ꯫ ꯑꯁꯦꯡꯕꯁꯨ ꯅꯨꯡꯉꯥꯏꯔꯝꯒꯅꯤꯗ꯫ ꯁꯨꯝ ꯍꯥꯏꯅ ꯂꯩꯁꯨꯁꯤꯡꯒ ꯂꯩꯃꯤꯟꯅꯕ ꯑꯆꯝꯕ ꯄꯨꯟꯁꯤꯁꯦ ꯑꯩꯈꯣꯏꯁꯨ ꯀꯜꯂꯛꯁꯤ꯫ ꯕꯣꯟꯁꯥꯏꯁꯤ ꯌꯥꯝ ꯂꯩꯔꯝꯗ꯭ꯔꯦꯅ꯫ ꯌꯣꯟꯊꯣꯛꯈ꯭ꯔꯦ꯫ ꯈꯔ ꯑꯃꯨꯛ ꯁꯦꯝꯒꯠꯂꯤꯁꯤꯅꯦ꯫ ꯅꯪꯒꯤꯗꯤ ꯑꯃꯠꯇ ꯂꯦꯡꯗ꯭ꯔꯤꯕꯅꯤ꯫ ꯅꯪꯒꯤ ꯈꯣꯡꯅꯥꯡ ꯄꯥꯝꯕꯤꯗꯣ ꯃꯁꯥꯗ ꯃꯔꯥ ꯆꯣꯡꯉꯦ, ꯑꯗꯨꯒ ꯃꯈꯣꯡꯗ ꯏꯁꯪꯁꯨ ꯐꯖꯅ ꯀꯥꯔꯦ꯫ ꯑꯗꯨꯗꯒꯤꯗꯨꯁꯨꯅꯦ ꯑꯅꯤꯔꯛ ꯁꯥꯠꯈ꯭ꯔꯦ꯫ ꯌꯦꯡꯉꯨꯅꯦ꯫ ꯔꯤꯇꯨ, ꯊꯦꯡꯉꯅꯤ꯫ ꯑꯩꯈꯣꯏꯁꯦ ꯍꯧꯖꯤꯛ ꯍꯟꯒꯗꯕ꯫ ꯑꯣ꯫ ꯑꯦꯌꯥꯔꯄꯣꯔꯠꯇ ꯔꯤꯄꯣꯔꯇꯤꯡ ꯃꯤꯅꯤꯠ ꯈꯔꯁꯨ ꯍꯦꯟꯗꯣꯛꯈ꯭ꯔꯦ꯫ ꯑꯩꯗꯤ ꯊꯦꯡꯉꯦ, ꯆꯪꯉꯒꯨꯝꯁꯦ ꯍꯥꯏꯕꯅꯤ꯫ ꯑꯗ ꯔꯤꯇꯨꯅ ꯂꯥꯛꯑꯕꯅꯤꯅ ꯆꯪꯈꯤꯁꯦ ꯍꯥꯏꯗꯨꯅ ꯆꯪꯉꯛꯑꯕꯅꯤ꯫ ꯋꯥꯔꯧꯕꯤꯕ ꯌꯥꯗꯦ꯫ ꯏꯃꯥ ꯃꯁꯥ ꯉꯝꯗꯦ ꯍꯥꯏꯗꯨꯅ ꯂꯥꯛꯑꯝꯕꯅꯤ꯫ ꯂꯨꯍꯣꯡꯉꯒ ꯆꯪꯕꯗꯒꯤ ꯊꯣꯔꯛꯇ꯭ꯔꯤ꯫ ꯈꯔ ꯍꯥꯊꯨ ꯍꯥꯊꯨꯔꯦ, ꯋꯥꯔꯧꯕꯤꯕ ꯌꯥꯗꯦ꯫ ꯑꯃꯨꯛ ꯂꯥꯛꯄꯗꯗꯤ ꯆꯥꯛꯀ ꯆꯥꯃꯤꯟꯅꯗꯅ ꯅꯨꯡꯉꯥꯏꯅ ꯋꯥꯔꯤ ꯁꯥꯁꯤ꯫ ꯑꯩꯁꯨ ꯕꯣꯟꯁꯥꯏꯁꯤ ꯌꯥꯝꯅ ꯏꯟꯇꯔꯦꯁ ꯂꯩ꯫ ꯑꯗꯣ ꯒꯝꯂꯥ ꯑꯃ ꯄꯨꯈꯤꯁꯦ, ꯑꯩꯅ ꯍꯥꯏꯕꯗꯣ꯫ ꯃꯊꯪ ꯂꯥꯛꯄꯗ ꯄꯨꯔꯁꯦ꯫ ꯀꯔꯝꯕꯅꯣ? ꯑꯩ ꯂꯧꯊꯣꯛꯆꯔꯨꯒꯦ꯫ ꯍꯩꯖꯨꯒꯥꯒꯤ ꯕꯣꯟꯁꯥꯏꯗꯣ꯫ ꯔꯤꯇꯨ, ꯃꯇꯝꯁꯤ ꯌꯥꯗ꯭ꯔꯦ꯫ ꯃꯊꯪ ꯂꯥꯛꯄꯗ ꯄꯨꯔꯁꯦ꯫ ꯘꯔꯤ ꯌꯦꯡꯉꯨ꯫ ꯑꯗꯨꯗꯤ ꯌꯧꯕꯤꯔꯣꯅꯦ꯫ ꯆꯥꯒꯁꯨ ꯑꯝꯇ ꯊꯛꯇ꯭ꯔꯦ꯫ ꯆꯠꯂꯒꯦ꯫ ꯃꯪꯒꯣꯜ ꯑꯣꯏꯕꯤꯌꯨ꯫ ꯇꯦꯛꯇ ꯀꯥꯏꯗꯅ ꯌꯧꯕꯤꯈꯣ꯫ Thank you. ꯆꯠꯂꯒꯦꯀꯣ꯫ ꯕꯥꯏ꯫ ꯃꯥꯅ ꯑꯀꯣꯟꯕꯗ "ꯆꯠꯂꯒꯦꯀꯣ" ꯍꯥꯏꯕꯗ ꯑꯩ ꯈꯨꯝꯈꯤꯗ꯭ꯔ ꯃꯥꯜꯂꯦ꯫ "ꯕꯥꯏ"ꯅ ꯍꯥꯏꯕꯗꯨꯁꯨ ꯑꯩ ꯈꯨꯝꯈꯤꯗ꯭ꯔ ꯃꯥꯜꯂꯦ꯫ ꯃꯥꯅ ꯑꯩꯅ ꯈꯨꯗꯣꯜ ꯇꯧꯈꯤꯕ ꯒꯝꯂꯥꯗꯨ ꯄꯨꯒꯦꯅ ꯍꯥꯏꯔꯝꯃꯤꯗꯨꯅ ꯃꯗꯨꯒꯤ ꯑꯥꯔꯊꯅ ꯀꯩꯅꯣ? ꯑꯩꯕꯨ ꯅꯨꯡꯁꯤꯕ꯭ꯔꯥ? ꯅꯠꯇ꯭ꯔꯒ ꯒꯝꯂꯥꯗꯨ ꯄꯨꯒꯦ ꯍꯥꯏꯔꯗꯤ ꯄꯥꯛ ꯍꯜꯂꯛꯑꯔꯣꯏꯅ ꯍꯥꯏꯔꯤ? ꯔꯤꯇꯨ, ꯅꯪꯅ ꯂꯨꯍꯣꯡꯉꯝꯗꯥꯏ ꯀꯥꯟꯅꯗ꯭ꯔꯕ ꯃꯇꯝꯗꯨꯗ ꯑꯩꯕꯨ ꯅꯨꯡꯁꯤꯕꯤꯔꯝꯕ ꯅꯨꯡꯁꯤꯕ ꯑꯣꯟꯊꯣꯛꯅ ꯃꯥꯜꯂꯝꯃꯤꯗ꯫ ꯑꯩꯒꯤ ꯇꯨꯝꯗꯨꯅ ꯂꯩꯖꯔꯝꯕ ꯊꯃꯣꯏꯕꯨ ꯅꯪꯅ ꯍꯧꯗꯣꯛꯄꯤꯔꯝꯕꯅꯤ꯫ ꯅꯨꯡꯁꯤꯕ ꯀꯥꯏꯍꯧꯕꯒ ꯀꯥꯏꯅꯈꯤꯕ ꯇꯥꯔꯦ꯫ ꯔꯤꯇꯨ, ꯑꯩꯒꯤ ꯊꯃꯣꯏꯁꯤ ꯅꯪꯒꯤ ꯅꯨꯡꯁꯤꯕꯒꯤ ꯒꯝꯂꯥꯗ ꯕꯣꯟꯁꯥꯏ ꯑꯣꯏꯍꯧꯔꯦ꯫ ꯄꯤꯁꯛ ꯄꯤꯛꯁꯜꯍꯧꯔꯦ꯫